ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯐꯨꯡꯒꯥ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯊꯝꯕꯥꯜ ꯑꯣꯟꯈꯤꯕꯗꯒꯤ ꯑꯃꯨꯛ ꯃꯤ ꯑꯣꯜꯂꯛꯄ꯫ ꯋꯥꯔꯤ ꯑꯁꯤꯕꯨ ꯏꯕꯤꯔꯛꯄꯤ ꯁꯦꯔꯤ ꯑꯦ꯫ ꯍꯧꯖꯤꯛ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩꯗ ꯁꯨꯕ ꯅꯣꯝꯕ ꯌꯥꯝꯅ ꯀꯟꯕ ꯅꯤꯄꯥ ꯑꯃ ꯂꯩꯔꯝꯃꯤ꯫ ꯃꯥꯒꯤ ꯃꯤꯡꯅ ꯍꯦꯟꯉꯥꯟꯕ ꯍꯥꯏꯅ ꯀꯧꯔꯝꯃꯤ꯫ ꯍꯦꯟꯉꯥꯟꯕ ꯃꯥꯒꯤꯅꯤ ꯍꯥꯏꯕꯗ ꯃꯥꯒꯤ ꯑꯄꯣꯛꯄꯤ ꯃꯃꯥ ꯊꯥꯖ ꯅꯠꯇꯅ ꯀꯅꯥꯁꯨ ꯂꯩꯔꯝꯗꯦ꯫ ꯍꯦꯟꯉꯥꯟꯕ ꯃꯤꯒꯤ ꯂꯧꯍꯣꯟ ꯍꯣꯟꯕ ꯂꯣꯏꯔꯕ ꯃꯇꯨꯡ ꯅꯨꯃꯤꯗꯥꯡ ꯋꯥꯏꯔꯝ ꯑꯗꯨꯋꯥꯏꯗ ꯍꯜꯂꯛꯂꯝꯃꯤ꯫ ꯃꯈꯣꯡ ꯃꯈꯨꯠ, ꯃꯃꯥꯏ ꯃꯃꯤꯠ ꯂꯩꯈꯣꯝꯒꯤ ꯂꯩꯈꯣꯝ ꯉꯥꯛꯇ ꯄꯛꯂꯝꯃꯤ꯫ ꯍꯦꯟꯉꯥꯟꯕꯅ ꯂꯥꯛꯄꯗ ꯃꯥꯒꯤ ꯃꯃꯥ ꯊꯥꯖꯗꯨ ꯃꯥꯡꯒꯣꯜꯗꯨꯗ ꯐꯝꯗꯨꯅ ꯑꯦꯟꯁꯥꯡ ꯃꯟꯗꯨꯅ ꯂꯩꯔꯝꯃꯤ꯫ ꯊꯥꯖ ꯃꯆꯥ ꯂꯥꯛꯄ ꯎꯕꯗ, "ꯉꯁꯤꯗꯤ ꯌꯥꯝꯅ ꯊꯦꯡꯉꯤꯅ ꯏꯆꯥ ꯍꯜꯂꯛꯄꯁꯦ?" ꯍꯦꯟꯉꯥꯟꯕ ꯋꯥꯕꯒꯤ ꯁꯣꯔ ꯃꯄꯤ ꯍꯣꯟꯅ, "ꯏꯃꯥ, ꯃꯈꯣꯏꯒꯤ ꯂꯧꯗꯨ ꯌꯥꯝꯅ ꯆꯥꯎꯏꯗ, ꯑꯗꯨꯒꯤꯅꯤ꯫" ꯊꯥꯖꯅ, "ꯏꯍꯦ, ꯏꯃꯥꯗꯤ ꯀꯥꯎꯕꯨ ꯀꯥꯎꯔꯨꯔꯦꯗꯅ, ꯆꯥꯎꯕꯅꯤꯅꯦ ꯃꯣꯏꯒꯤ ꯂꯧꯐꯝꯗꯣ꯫" ꯍꯦꯟꯉꯥꯟꯕꯁꯨ ꯏꯔꯨꯖꯅꯕ ꯄꯨꯈ꯭ꯔꯤ ꯑꯗꯣꯝꯗ ꯊꯣꯛꯈ꯭ꯔꯦ꯫ ꯊꯥꯖꯁꯨ ꯃꯆꯥꯅ ꯊꯣꯛꯈꯤꯕꯗꯨ ꯌꯦꯡꯖꯍꯧꯏ꯫ ꯍꯥꯏꯅ ꯍꯥꯏꯅ ꯅꯨꯃꯤꯠ ꯑꯗꯨꯁꯨ ꯑꯗꯨꯃꯛ ꯍꯧꯈꯤꯔꯝꯃꯤ꯫ ꯃꯊꯪꯒꯤ ꯅꯨꯃꯤꯠꯅꯤ꯫ ꯍꯦꯟꯉꯥꯟꯕ ꯑꯌꯨꯛ ꯉꯟꯇꯥꯅ ꯍꯧꯒꯠꯇꯨꯅ ꯃꯈꯣꯏꯒꯤ ꯌꯨꯝ ꯃꯅꯤꯡꯗ ꯂꯩꯕ ꯄꯤꯛꯇꯛ ꯇꯧꯕ ꯏꯪꯈꯣꯜꯗꯨꯗ ꯌꯣꯠꯄꯥꯛ ꯇꯧꯔꯤ꯫ ꯃꯃꯥꯏ ꯃꯃꯤꯠꯇꯨꯁꯨ ꯍꯨꯃꯥꯡ ꯆꯦꯟꯊꯔꯛꯂꯤ꯫ ꯍꯦꯟꯉꯥꯟꯕ ꯌꯣꯠꯄꯥꯛ ꯇꯧꯔꯝꯕꯗꯨ ꯁꯞ ꯂꯦꯞꯇꯨꯅ ꯃꯀꯣꯛꯇ ꯌꯦꯠꯁꯤꯜꯂꯤꯕ ꯀꯣꯛꯁꯦꯠ ꯈꯨꯗꯩ ꯑꯗꯨ ꯂꯧꯊꯣꯛꯇꯨꯅ ꯍꯨꯃꯥꯡ ꯑꯗꯨ ꯇꯩꯊꯣꯛꯆꯔꯝꯃꯤ꯫ ꯊꯥꯖꯁꯨ ꯃꯅꯤꯡ ꯊꯣꯡꯗꯒꯤ ꯊꯣꯛꯂꯛꯇꯨꯅ ꯃꯆꯥꯗ ꯌꯦꯡꯗꯨꯅ ꯍꯥꯏꯔꯤ, "ꯏꯕꯨꯡꯉꯣ, ꯉꯥꯏꯍꯥꯛꯁꯨ ꯄꯣꯊꯥꯎꯅꯦ ꯅꯪꯕꯣ, ꯋꯥꯕꯅ ꯂꯣꯏꯔꯅꯤ꯫" ꯍꯦꯟꯉꯥꯟꯕ ꯋꯥꯕꯒꯤ ꯁꯣꯔ ꯁꯥꯡꯅ ꯍꯣꯟꯗꯨꯅ, "ꯏꯃꯥ, ꯋꯥꯗꯦ, ꯌꯥꯅꯤꯗ, ꯂꯣꯏꯁꯨ ꯂꯣꯏꯗꯧꯔꯦ, ꯁꯤꯃꯇꯪ ꯂꯣꯏꯁꯤꯟꯈꯤꯒꯦ꯫" ꯊꯥꯖꯁꯨ ꯋꯥ ꯃꯈꯥ ꯇꯥꯔꯨꯗ꯭ꯔꯦ꯫ ꯍꯦꯟꯉꯥꯟꯕꯁꯨ ꯃꯈꯥ ꯇꯥꯅ ꯃꯍꯥꯛꯀꯤ ꯊꯕꯛꯇꯣ ꯆꯠꯊꯔꯤ꯫ ꯑꯁꯣꯝꯗꯅ ꯂꯤꯛꯂꯥꯏ ꯌꯥꯝꯅ ꯅꯨꯡꯉꯥꯏꯅ ꯇꯨꯝꯗꯨꯅ ꯂꯩꯔꯤ꯫ ꯂꯤꯛꯂꯥꯏ ꯈꯨꯜ ꯑꯗꯨꯒꯤ ꯑꯣꯏꯅ ꯁꯦꯟ ꯌꯥꯝꯅ ꯄꯥꯏꯕ, ꯁꯪꯒ ꯌꯥꯝꯅ ꯂꯩꯕ ꯇꯣꯝꯕ ꯑꯃꯗꯤ ꯁꯥꯈꯤꯒꯤ ꯃꯆꯥꯅꯨꯄꯤ ꯑꯃꯠꯇ ꯄꯣꯛꯆꯕꯤ ꯂꯤꯛꯂꯥꯏ ꯃꯃꯥ ꯃꯄꯥꯅ ꯀꯦꯅ ꯅꯧꯅ ꯌꯣꯛꯄꯒꯤ ꯍꯧꯅꯕꯤ꯫ ꯌꯥꯝꯅꯁꯨ ꯀꯦꯁꯤꯟꯅꯔꯝꯃꯤ꯫ ꯇꯟꯕꯁꯨ ꯌꯥꯝꯅ ꯇꯜꯂꯤ꯫ ꯁꯥꯈꯤ ꯃꯆꯥꯅꯨꯄꯤꯒꯤ ꯀꯥꯗ ꯆꯪꯂꯛꯂꯤ, ꯃꯆꯥꯕꯨ ꯀꯧ ꯀꯧꯗꯨꯅ, "ꯏꯃꯥꯒꯤ ꯏꯕꯦꯝꯃ ꯂꯤꯛꯂꯥꯏ, ꯅꯪꯕꯨ ꯍꯧꯖꯤꯛ ꯐꯥꯎꯕ ꯍꯧꯒꯠꯇ꯭ꯔꯤꯕ꯭ꯔꯣ? ꯇꯥꯕ꯭ꯔꯅꯦ ꯅꯪꯕꯣ?" ꯂꯤꯛꯂꯥꯏ ꯃꯃꯤꯠ ꯑꯣꯏꯔꯨꯝ ꯑꯣꯏꯔꯨꯝ ꯄꯥꯡꯅꯤꯡꯒꯨꯝ ꯄꯥꯡꯅꯤꯡꯗꯒꯨꯝ "ꯎꯝ" ꯍꯥꯏꯗꯨꯅ ꯌꯥꯑꯣꯜꯂꯛꯂꯤ꯫ ꯁꯥꯈꯤꯅ, "ꯍꯧꯒꯠꯂꯣꯅꯦ ꯅꯪꯕꯣ, ꯃꯇꯝꯁꯦ ꯅꯨꯃꯤꯠꯅ ꯋꯥꯇꯣꯟ ꯂꯣꯝꯈ꯭ꯔꯦ꯫" ꯂꯤꯛꯂꯥꯏ ꯇꯟꯅ ꯇꯟꯅ ꯈꯨꯝꯃꯛꯏ, "ꯏꯃꯥ, ꯉꯥꯏꯍꯥꯛ ꯇꯨꯝꯈꯤꯒꯦꯕ꯫" "ꯍꯧꯒꯠꯂꯣꯅꯦ, ꯅꯁꯥꯗꯣ ꯌꯥꯔꯔꯣꯏꯅꯦ꯫" ꯂꯤꯛꯂꯥꯏꯁꯨ ꯇꯟꯅ ꯇꯟꯅ ꯌꯥꯝꯅ ꯍꯩꯅꯤꯡꯗꯕ ꯃꯇꯧ ꯎꯠꯇꯨꯅ ꯍꯧꯒꯠꯂꯛꯂꯤ꯫ ꯁꯥꯈꯤꯁꯨ ꯃꯆꯥꯕꯨ ꯍꯧꯗꯣꯛꯂꯝꯂꯒ ꯊꯣꯛꯈꯤꯔꯝꯃꯤ꯫ ꯍꯥꯏꯅ ꯍꯥꯏꯅ ꯃꯇꯝꯁꯨ ꯍꯧꯖꯤꯟꯈꯤꯕꯅ ꯅꯨꯡꯊꯤꯜ ꯅꯨꯃꯤꯗꯥꯡ ꯋꯥꯏꯔꯝꯒꯤ ꯃꯇꯝ ꯑꯣꯏꯔꯝꯃꯤ꯫ ꯍꯦꯟꯉꯥꯟꯕ ꯈꯣꯜꯗꯨꯒꯤ ꯂꯝꯄꯥꯛ ꯑꯗꯨꯒꯤ ꯃꯇꯥꯏ ꯑꯣꯏꯔꯞ ꯇꯧꯅ ꯍꯧꯔꯤꯕ ꯎ ꯄꯥꯝꯕꯤ ꯑꯃꯒꯤ ꯃꯌꯥꯗ ꯂꯦꯞꯇꯨꯅ ꯀꯅꯥꯒꯨꯝꯕꯤ ꯑꯃꯕꯨ ꯊꯣꯛꯂꯛꯄ ꯉꯥꯏꯕꯒꯨꯝꯅ ꯈꯧꯔꯥꯡꯅ ꯉꯥꯏꯖꯔꯝꯃꯤ꯫ ꯍꯦꯟꯉꯥꯟꯕ ꯃꯆꯤꯜꯗꯁꯨ ꯃꯨꯔꯨꯝ ꯃꯨꯔꯨꯝ ꯁꯣꯜꯂꯤ꯫ "ꯍꯧꯖꯤꯛ ꯐꯥꯎꯕ ꯊꯣꯛꯂꯛꯇꯦꯅꯦ ꯃꯁꯤ ꯅꯨꯄꯤꯁꯦ꯫" ꯄꯨꯡꯈꯥꯏꯃꯨꯛ ꯂꯩꯔꯕ ꯃꯇꯨꯡꯗ ꯂꯥꯞꯇꯛꯅ ꯃꯁꯥ ꯇꯅꯥꯟ ꯇꯅꯥꯟ ꯅꯨꯄꯤ ꯑꯃ ꯊꯣꯛꯂꯛꯄꯗꯨ ꯎꯔꯝꯃꯤ꯫ ꯃꯗꯨ ꯎꯕꯗ ꯍꯦꯟꯉꯥꯟꯕ ꯅꯣꯛꯐꯦꯠ ꯇꯧꯖꯩ꯫ ꯂꯥꯛꯂꯤꯕꯤ ꯅꯨꯄꯤ ꯑꯗꯨꯁꯨ ꯍꯦꯟꯉꯥꯟꯕꯒꯤ ꯃꯅꯥꯛꯇ ꯆꯪꯁꯤꯜꯂꯛꯇꯨꯅ ꯅꯣꯛꯃꯤ ꯅꯣꯛꯃꯤ ꯇꯧꯅ ꯍꯥꯏꯔꯤ, "ꯇꯥ ꯍꯦꯟꯉꯥꯟꯕ, ꯂꯥꯛꯄ ꯀꯌꯥꯝ ꯀꯨꯏꯔꯒꯦ?" ꯍꯦꯟꯉꯥꯟꯕ ꯁꯥꯎꯁꯤꯟꯅꯩ꯫ "ꯉꯥꯏꯍꯥꯛ ꯑꯣꯏꯔꯦ꯫ ꯉꯁꯥꯏꯈꯩ ꯀꯩꯗꯧ ꯂꯩꯔꯨꯒꯦꯕ? ꯑꯩꯅ ꯉꯥꯏꯔꯝꯅꯤ ꯍꯥꯏꯕꯁꯤ ꯀꯥꯎꯔꯨꯔꯕ꯭ꯔꯣ?" ꯂꯤꯛꯂꯥꯏ ꯁꯨꯛꯇꯨꯅ, "ꯅꯨꯡꯊꯤꯜ ꯉꯥꯏꯍꯥꯛ ꯇꯨꯝꯊꯔꯨꯔꯦ꯫ ꯃꯤꯀꯞ ꯊꯣꯛꯂꯛꯄꯗ ꯇꯥ ꯍꯦꯟꯉꯥꯟꯕ ꯉꯥꯏꯔꯝꯃꯅꯤ ꯍꯥꯏꯕꯗꯣ, ꯃꯗꯨꯒꯤ ꯍꯥꯊꯨ ꯍꯥꯊꯨ ꯂꯥꯛꯂꯤꯕꯅꯤ꯫" ꯍꯦꯟꯉꯥꯟꯕꯁꯨ ꯃꯈꯥ ꯁꯝꯊꯔꯨꯗ꯭ꯔꯤ, ꯑꯇꯣꯞꯄ ꯋꯥꯔꯤ ꯑꯣꯏꯅ ꯁꯥꯔꯛꯏ꯫ ꯂꯤꯛꯂꯥꯏ, ꯉꯁꯤꯗꯤ ꯀꯩꯅꯣꯝꯃ ꯍꯥꯏꯒꯦ꯫ ꯂꯤꯛꯂꯥꯏ ꯊꯧꯁꯥꯗꯅ, "ꯀꯩꯅꯣ? ꯍꯥꯏꯌꯣ ꯑꯗꯨꯝ꯫" ꯍꯦꯟꯉꯥꯟꯕ ꯇꯞꯅ, "ꯅꯣꯏꯒꯤ ꯌꯨꯝꯒꯤ ꯏꯃꯥ ꯕꯕꯥꯅ ꯏꯕꯥꯅꯤꯒꯤ ꯃꯔꯤꯁꯦ ꯈꯪꯂꯕꯗꯤ ꯑꯩꯕꯨ ꯃꯌꯥ ꯑꯣꯏꯕ ꯄꯥꯝꯒꯗ꯭ꯔꯅꯤ? ꯅꯣꯏꯒ ꯑꯩꯈꯣꯏꯒꯁꯨ ꯊꯥꯛꯁꯤ ꯌꯥꯝꯅ ꯈꯦꯠꯅꯩ꯫ ꯂꯤꯛꯂꯥꯏ ꯀꯔꯤꯁꯨ ꯈꯟꯗꯅ ꯑꯗꯨꯃꯛ ꯈꯨꯝꯃꯛꯏ, "ꯈꯪꯗꯦꯗ ꯑꯗꯨꯗꯤ꯫ ꯑꯩꯈꯣꯏ ꯄꯥꯕ ꯍꯣꯏ ꯏꯃꯥ ꯍꯣꯏꯗꯤ ꯑꯩꯕꯨ ꯂꯨꯅ ꯇꯧꯕꯤꯒꯗꯕ ꯃꯌꯥ ꯅꯨꯄꯥ ꯄꯥꯝꯃꯤ ꯍꯥꯏꯕꯅꯤ꯫" ꯂꯤꯛꯂꯥꯏꯒꯤ ꯋꯥꯍꯩꯗꯨꯗ ꯍꯦꯟꯉꯥꯟꯕ ꯅꯨꯡꯉꯥꯏꯇꯕꯗꯤ ꯐꯥꯎꯔꯝꯃꯤ꯫ ꯍꯦꯟꯉꯥꯟꯕꯅ ꯑꯃꯨꯛ ꯃꯈꯥ ꯁꯝꯊꯔꯛꯏ, "ꯃꯈꯣꯏꯅ ꯑꯩꯕꯨ ꯌꯥꯗ꯭ꯔꯕꯗꯤ ꯅꯪ ꯑꯩꯕꯨ ꯊꯥꯗꯣꯛꯂꯒ ꯆꯠꯈꯤꯒꯗ꯭ꯔꯥ?" ꯂꯤꯛꯂꯥꯏ ꯌꯥꯝꯅ ꯍꯩꯅꯗꯅ, "ꯁꯤꯒꯤ ꯋꯥꯔꯤ ꯅꯠꯇꯕ ꯑꯣꯏꯅ ꯁꯥꯔꯁꯤ, ꯑꯩ ꯍꯩꯅꯗꯦꯕ꯫" ꯍꯦꯟꯉꯥꯟꯕ ꯋꯥ ꯉꯥꯡꯂꯛꯈꯤꯗ꯭ꯔꯦ, ꯇꯨꯃꯤꯟꯅ ꯑꯗꯨꯃꯛ ꯂꯩꯔꯝꯃꯤ꯫ ꯂꯤꯛꯂꯥꯏꯁꯨ ꯋꯥ ꯉꯥꯡꯗꯅ ꯉꯥꯏꯍꯥꯛ ꯂꯩ꯫ ꯑꯅꯤꯗꯣ ꯆꯦꯛꯃꯣꯛ ꯂꯥꯎꯅꯗꯦ꯫ ꯑꯁꯨꯝꯅ ꯁꯨꯝ ꯂꯩꯕꯗꯤ ꯌꯥꯔꯛꯇꯕꯅ ꯍꯦꯟꯉꯥꯟꯕꯅ ꯂꯤꯛꯂꯥꯏꯗ ꯌꯦꯡꯗꯨꯅ ꯍꯥꯏꯔꯛꯏ, "ꯑꯗꯨꯗꯤ ꯂꯤꯛꯂꯥꯏ, ꯑꯩꯁꯨ ꯌꯨꯝꯗ ꯍꯜꯂꯒꯦ, ꯅꯪꯁꯨ ꯐꯖꯅ ꯍꯜꯂꯨ꯫" "ꯍꯣꯏ ꯇꯥ ꯍꯦꯟꯉꯥꯟꯕ꯫" ꯃꯈꯣꯏ ꯑꯅꯤꯁꯨ ꯃꯌꯨꯝ ꯃꯌꯨꯝꯗ ꯍꯟꯅꯔꯝꯃꯤ꯫ ꯂꯤꯛꯂꯥꯏꯒ ꯍꯦꯟꯉꯥꯟꯕꯒꯁꯤ ꯂꯩꯀꯥꯏ ꯑꯃꯠꯇꯅꯤ꯫ ꯍꯦꯟꯉꯥꯟꯕꯅ ꯑꯋꯥꯡ ꯃꯥꯏꯀꯩꯔꯣꯝꯗꯒꯤ ꯑꯣꯏꯔꯝꯃꯤ, ꯂꯤꯛꯂꯥꯏꯅ ꯃꯃꯥꯡꯔꯣꯝꯗꯒꯤ ꯑꯣꯏꯔꯝꯃꯤ꯫ ꯍꯦꯟꯉꯥꯟꯕ ꯃꯌꯨꯝ ꯍꯦꯛ ꯌꯧꯕꯒ ꯃꯥꯅ ꯉꯁꯥꯏ ꯁꯨꯔꯝꯕ ꯐꯤꯁꯤꯡꯗꯣ ꯄꯣꯂꯥꯡꯈꯣꯛꯇꯒꯤ ꯂꯧꯁꯤꯜꯂꯝꯃꯤ꯫ ꯊꯥꯖꯁꯨ ꯄꯣꯠ ꯌꯣꯟꯕꯗ ꯍꯥꯞꯄ ꯊꯨꯝꯃꯣꯛ ꯑꯗꯨ ꯄꯨꯗꯨꯅ ꯊꯣꯡꯒꯥꯜꯗꯒꯤ ꯆꯪꯉꯛꯏ꯫ ꯍꯦꯟꯉꯥꯟꯕ ꯃꯃꯥ ꯎꯕꯗ ꯁꯥꯎꯕꯒ ꯄꯥꯈꯠꯄꯒ ꯂꯣꯏꯅꯅ ꯍꯥꯏꯔꯛꯏ, "ꯏꯃꯥ, ꯑꯩꯅ ꯄꯣꯠ ꯌꯣꯟꯕ ꯆꯠꯂꯨꯅꯨ ꯍꯥꯏꯕ ꯅꯠꯇ꯭ꯔꯣ? ꯏꯃꯥꯒꯤ ꯍꯛꯆꯥꯡꯗꯣ ꯌꯥꯝꯅ ꯁꯣꯟꯖꯤꯟꯅ ꯎꯔꯦ꯫" ꯊꯥꯖ ꯅꯣꯛꯂꯒ, "ꯏꯍꯦ, ꯑꯁꯤꯒꯤꯗꯃꯛꯇꯕꯨ ꯁꯥꯎꯏꯅꯦ ꯃꯁꯦ꯫ ꯏꯃꯥꯁꯨ ꯌꯨꯝꯗ ꯁꯨꯝ ꯂꯩꯁꯤꯟꯕꯁꯦ ꯍꯩꯅꯗ꯭ꯔꯗꯨꯅ ꯆꯠꯄꯅꯤꯅꯦ꯫" ꯍꯦꯟꯉꯥꯟꯕꯅ, "ꯑꯗꯨ ꯑꯣꯏꯁꯨ ꯑꯩ ꯌꯥꯝꯅ ꯄꯥꯈꯠꯂꯤ꯫" ꯊꯥꯖꯅ, "ꯏꯃꯥ ꯀꯩꯁꯨ ꯇꯧꯔꯣꯏꯀꯣ, ꯏꯃꯥ ꯌꯥꯝ ꯀꯜꯂꯤ꯫" ꯁꯤ ꯍꯥꯏꯔꯝꯗꯨꯅ ꯏꯃꯨꯡꯗ ꯆꯪꯈꯤꯔꯝꯃꯤ꯫ ꯍꯦꯟꯉꯥꯟꯕꯁꯨ ꯏꯃꯨꯡꯗ ꯐꯤꯁꯤꯡꯗꯨ ꯄꯨꯁꯟꯗꯨꯅ ꯆꯪꯉꯛꯏ꯫ ꯍꯦꯟꯉꯥꯟꯕ ꯐꯤꯁꯤꯡꯗꯨ ꯃꯐꯝ ꯆꯥꯅ ꯆꯥꯅ ꯊꯝꯂꯗꯨꯅ ꯆꯥꯛꯈꯨꯝꯗ ꯆꯪꯉꯛꯏ꯫ ꯊꯥꯖꯁꯨ ꯁꯤꯡ ꯃꯩ ꯊꯥꯒꯠꯅꯕ ꯇꯧꯔꯝꯃꯤ꯫ ꯍꯦꯟꯉꯥꯟꯕ ꯃꯃꯥꯗ ꯑꯣꯟꯁꯤꯟꯗꯨꯅ, "ꯏꯃꯥ, ꯆꯥꯛꯇꯣ ꯑꯩ ꯊꯣꯡꯂꯒꯦ꯫ ꯏꯃꯥꯗꯤ ꯆꯥꯛ ꯉꯥꯏꯕ ꯑꯣꯏꯅ ꯉꯥꯏꯍꯥꯛ ꯐꯝꯃꯨ꯫" ꯊꯥꯖꯅ, "ꯌꯥꯅꯤꯅꯦ, ꯏꯃꯥ ꯑꯗꯨꯝ ꯇꯧꯒꯦꯅꯦ꯫" ꯍꯦꯟꯉꯥꯟꯕ ꯃꯃꯥꯒꯤ ꯃꯅꯥꯛꯇ ꯄꯔꯞ ꯄꯔꯞ ꯆꯪꯁꯤꯟꯗꯨꯅ ꯃꯃꯥꯕꯨ ꯍꯧꯒꯠꯍꯜꯂꯤ꯫ ꯑꯗꯨꯒ ꯃꯥꯅ ꯑꯣꯏꯅ ꯁꯤꯡ ꯃꯩ ꯊꯥꯒꯠꯇꯨꯅ ꯆꯥꯛ ꯊꯣꯡꯕ ꯍꯧꯈ꯭ꯔꯦ꯫ ꯂꯤꯛꯂꯥꯏꯗꯤ ꯑꯁꯣꯝꯗ ꯅꯨꯡꯉꯥꯏꯅ ꯐꯃꯨꯡꯗ ꯍꯤꯞꯇꯨꯅ ꯂꯩ꯫ ꯋꯥꯈꯜꯗꯁꯨ ꯈꯜꯂꯤ, ꯇꯥ ꯍꯦꯟꯒꯥꯟꯕꯁꯤ ꯅꯨꯡꯕꯨꯗꯤ ꯅꯨꯡꯁꯤ, ꯑꯗꯣ ꯑꯩ ꯃꯉꯣꯟꯗ ꯂꯩꯕꯁꯤ ꯌꯥꯝꯅ ꯋꯥꯗꯣꯏ ꯃꯥꯜꯂꯤꯗ꯫" ꯑꯃꯨꯛꯁꯨ ꯃꯆꯤꯜꯅ ꯊꯣꯛꯅ ꯍꯥꯏ, "ꯎꯅꯕ ꯋꯥꯔꯤ ꯁꯥꯕ ꯈꯨꯗꯤꯡ ꯊꯥꯛ ꯈꯦꯠꯅꯩꯒ ꯑꯗꯨ ꯇꯧꯏꯒ ꯑꯗꯥ ꯇꯧꯏꯒ ꯑꯩ ꯌꯥꯝꯅ ꯍꯩꯅꯔꯛꯇ꯭ꯔꯦꯗ꯫ ꯁꯤꯗꯁꯨ ꯅꯠꯇꯦ, ꯏꯃꯨꯡꯒꯤ ꯊꯕꯛ ꯀꯩꯀꯥ ꯇꯧꯁꯤꯜꯂꯨ, ꯐꯝꯗꯅ ꯂꯩꯊꯣꯛꯀꯅꯨ ꯈꯣꯠꯀꯅꯨꯅ꯫ ꯑꯁ, ꯑꯩ ꯌꯥꯝꯅ ꯍꯩꯅꯔꯛꯇ꯭ꯔꯦꯗ, ꯅꯨꯡꯁꯤꯔꯕꯁꯨ꯫" ꯂꯤꯛꯂꯥꯏ ꯃꯥꯒꯤ ꯋꯥꯈꯜꯗ ꯍꯦꯟꯒꯥꯟꯕꯗ ꯂꯩꯔꯕꯗꯤ ꯃꯍꯥꯛ ꯅꯨꯡꯉꯥꯏꯕ ꯁꯨꯡꯐꯪ ꯐꯪꯂꯣꯏ꯫ ꯃꯉꯣꯟꯗꯒꯤ ꯂꯥꯞꯊꯣꯛꯀꯦ ꯍꯥꯏꯕ ꯋꯥꯈꯜ ꯑꯗꯨ ꯈꯟꯈ꯭ꯔꯦ꯫ ꯅꯨꯃꯤꯠꯇꯨꯁꯨ ꯑꯗꯨꯃꯛ ꯍꯧꯈꯤꯔꯝꯃꯤ꯫ ꯍꯦꯟꯒꯥꯟꯕ ꯉꯁꯤꯗꯤ ꯍꯥꯟꯅꯒꯤ ꯍꯥꯟꯅ ꯉꯟꯅ ꯍꯧꯒꯠꯂꯝꯃꯤ꯫ ꯃꯥꯅ ꯍꯧꯒꯠꯄꯒꯤ ꯊꯣꯡ ꯍꯥꯡꯕꯒꯤ ꯃꯈꯣꯜꯗꯨꯗ ꯃꯃꯥ ꯊꯥꯖꯁꯨ ꯍꯧꯒꯠꯂꯛꯂꯤ꯫ ꯍꯦꯟꯒꯥꯟꯕ ꯃꯃꯥ ꯊꯣꯛꯂꯛꯄ ꯎꯕꯗ ꯍꯥꯏꯔꯛꯏ, "ꯏꯃꯥ, ꯌꯥꯝꯅ ꯉꯜꯂꯤ, ꯇꯨꯝꯗꯨꯅ ꯂꯩꯌꯨ ꯌꯥꯗ꯭ꯔꯣꯕ?" ꯊꯥꯖꯅ, "ꯊꯦꯡꯅ ꯍꯧꯒꯠꯄꯁꯦ ꯍꯩꯅꯗꯦꯅꯦ꯫ ꯏꯆꯥꯁꯨ ꯊꯕꯛ ꯆꯠꯂꯗꯕ ꯅꯠꯇ꯭ꯔꯣ?" "ꯍꯣꯏ, ꯏꯃꯥ꯫" ꯍꯦꯟꯒꯥꯟꯕꯁꯨ ꯋꯥ ꯉꯥꯡꯅ ꯉꯥꯡꯅ ꯃꯍꯥꯛꯅ ꯂꯣꯏꯁꯤꯟꯒꯗꯕ ꯃꯊꯧꯁꯤꯡ ꯑꯗꯨ ꯇꯧꯔꯤ꯫ ꯇꯥꯟꯖꯥꯗꯨꯗ ꯃꯅꯤꯁꯨ ꯍꯦꯟꯒꯥꯟꯕ ꯍꯣꯏꯒꯤ ꯊꯣꯡꯒꯥꯜꯗ ꯆꯪꯉꯛꯏ꯫ "ꯍꯦꯟꯒꯥꯟꯕ, ꯂꯣꯏꯗ꯭ꯔꯤꯕ꯭ꯔꯣ ꯂꯣꯏꯁꯤꯟꯕ?" ꯍꯦꯟꯒꯥꯟꯕꯁꯨ ꯈꯨꯝꯃꯛꯏ, "ꯂꯣꯏꯔꯦ ꯇꯥ ꯃꯅꯤ꯫" ꯍꯦꯟꯒꯥꯟꯕ ꯃꯃꯥꯗ ꯑꯃꯨꯛ ꯑꯣꯟꯁꯤꯜꯂꯤ꯫ "ꯑꯗꯨꯗꯤ ꯏꯃꯥ, ꯑꯩ ꯑꯃꯨꯛ ꯊꯣꯛꯂꯨꯈꯤꯒꯦ꯫ ꯉꯁꯤꯗꯤ ꯄꯣꯠ ꯌꯣꯟꯕ ꯆꯠꯂꯝꯒꯅꯨꯀꯣ꯫" "ꯍꯣꯏ, ꯍꯣꯏ꯫" ꯍꯦꯟꯒꯥꯟꯕꯒ ꯃꯅꯤꯒꯁꯨ ꯊꯣꯡꯒꯥꯜꯗ ꯋꯥꯔꯤ ꯁꯥꯅ ꯁꯥꯅ ꯊꯣꯛꯂꯛꯏ꯫ ꯍꯦꯟꯒꯥꯟꯕꯅ, "ꯇꯥ ꯃꯅꯤ, ꯉꯁꯤꯗꯤ ꯀꯔꯥꯏ ꯖꯒꯥꯗꯅꯣ?" ꯃꯅꯤꯅ, "ꯉꯁꯤꯗꯤ ꯃꯃꯥꯡꯂꯣꯝꯒꯤ ꯇꯥꯇꯣꯝꯕ ꯍꯣꯏꯒꯤ ꯂꯧꯅꯤ꯫ ꯁꯦꯜꯁꯨ ꯑꯗꯨꯝ ꯉꯥꯏꯅꯗꯅ ꯈꯨꯗꯛ ꯈꯨꯗꯛꯇ ꯄꯤꯕꯅꯤ꯫" ꯍꯦꯟꯒꯥꯟꯕ ꯇꯣꯝꯕꯒꯤ ꯃꯃꯤꯡ ꯇꯥꯕꯗ ꯃꯤꯍꯨꯜ ꯗꯪ ꯗꯪ ꯆꯣꯡꯈꯠꯂꯛꯏ꯫ ꯋꯥꯈꯜꯗꯁꯨ, "ꯑꯣ, ꯁꯣꯏꯗ꯭ꯔꯦꯗꯅ, ꯉꯁꯤꯗꯤ ꯏꯀꯨꯕꯣꯛ ꯊꯦꯡꯅꯕ꯫" ꯃꯈꯣꯏ ꯑꯅꯤꯁꯨ ꯇꯣꯝꯕꯒꯤ ꯂꯧꯐꯝꯗꯨ ꯌꯧꯁꯤꯜꯂꯛꯂꯝꯃꯤ꯫ ꯂꯧꯐꯝ ꯑꯗꯨ ꯑꯗꯨꯛꯀꯤ ꯃꯇꯤꯛ ꯆꯥꯎꯏ꯫ ꯂꯧꯐꯝ ꯑꯗꯨꯗꯁꯨ ꯅꯨꯄꯥ ꯑꯍꯨꯝ ꯃꯔꯤꯁꯨ ꯂꯩꯔꯝꯃꯤ꯫ ꯇꯣꯝꯕ ꯌꯥꯝꯅ ꯊꯨꯅ ꯃꯈꯣꯏꯅ ꯂꯩꯔꯤꯕ ꯃꯅꯥꯛꯇ ꯆꯪꯁꯤꯜꯂꯛꯇꯨꯅ ꯍꯥꯏꯔꯛꯏ, "ꯃꯌꯥꯝ ꯍꯧꯅꯕ ꯇꯧꯔꯁꯤ, ꯅꯠꯇ꯭ꯔꯕꯗꯤ ꯊꯦꯡꯖꯤꯟꯈ꯭ꯔꯅꯤ꯫" ꯇꯣꯝꯕꯅ ꯍꯥꯏꯕꯒꯤ ꯃꯇꯨꯡ ꯏꯟꯅ ꯂꯧꯍꯣꯟ ꯍꯣꯟꯕ ꯍꯧꯔꯝꯃꯤ꯫ ꯅꯨꯃꯤꯠꯇꯨꯁꯨ ꯅꯨꯡꯁꯥꯁꯨ ꯌꯥꯈꯩ ꯁꯥꯔꯝꯃꯤ꯫ ꯃꯈꯣꯏꯅ ꯁꯨꯝ ꯁꯨꯔꯛꯄꯅ ꯅꯨꯡꯊꯤꯜꯒꯤ ꯃꯇꯝ ꯑꯣꯏꯔꯝꯃꯤ꯫ ꯂꯤꯛꯂꯥꯏ ꯃꯃꯥ ꯁꯥꯈꯤꯒ ꯊꯕꯛ ꯁꯨꯔꯤꯕꯁꯤꯡ ꯑꯗꯨꯒꯤ ꯆꯥꯅꯕꯅꯤ ꯍꯥꯏꯗꯅ ꯆꯥꯛ ꯑꯦꯟꯁꯥꯡ ꯄꯨꯔꯛꯏ꯫ ꯍꯦꯟꯉꯥꯟꯕꯗꯤ ꯂꯤꯛꯂꯥꯏ ꯂꯥꯛꯄ ꯎꯕꯗ ꯃꯣꯃꯣꯟ ꯃꯣꯃꯣꯟꯒ ꯅꯣꯛꯆꯔꯤ, ꯑꯋꯥꯕ ꯄꯨꯝꯕꯗꯨ ꯀꯥꯎꯊꯣꯛꯄꯒꯨꯝꯅ꯫ ꯂꯤꯛꯂꯥꯏꯁꯨ ꯍꯦꯟꯉꯥꯟꯕꯅ ꯂꯩꯈꯣꯝ ꯂꯩꯅꯝꯒ ꯏꯇꯩ ꯇꯩꯗꯨꯅ ꯃꯣꯃꯣꯟ ꯃꯤꯅꯣꯛꯀ ꯅꯣꯛꯁꯤꯜꯂꯛꯄꯗꯨ ꯎꯕꯗ ꯍꯩꯅꯗꯅ ꯃꯆꯤꯜꯗꯨ ꯁꯨꯛꯇꯣꯛꯏ꯫ ꯇꯥꯟꯖꯥ ꯑꯁꯤꯗ ꯂꯤꯛꯂꯥꯏꯅ ꯍꯦꯟꯉꯥꯟꯕꯕꯨ ꯍꯩꯅꯗꯕ ꯍꯥꯏꯕꯗꯨ ꯑꯣꯏꯔꯤ꯫ ꯍꯦꯟꯉꯥꯟꯕꯗꯤ ꯂꯤꯛꯂꯥꯏꯇꯕꯨ ꯂꯣꯟꯅ ꯂꯣꯟꯅ ꯌꯦꯡꯖꯔꯤꯕꯅꯤ꯫ ꯂꯤꯛꯂꯥꯏꯒ ꯁꯥꯈꯤꯒ ꯆꯥꯅꯕꯁꯤꯡ ꯑꯗꯣ ꯄꯨꯈꯝ ꯑꯃꯃꯝꯗ ꯈꯥꯏꯗꯣꯛꯇꯨꯅ ꯍꯥꯞꯂꯤ꯫ ꯃꯌꯥꯝꯗꯣ ꯆꯥꯅꯕꯁꯤꯡ ꯑꯗꯣ ꯃꯁꯥ ꯃꯁꯥꯒꯤ ꯂꯧꯅꯗꯨꯅ ꯆꯥꯔꯝꯃꯤ꯫ ꯍꯦꯟꯉꯥꯟꯕꯁꯨ ꯌꯥꯝꯅ ꯍꯥꯎꯅ ꯆꯥꯔꯤ, ꯆꯥꯛꯀ ꯂꯥꯝꯕꯒ ꯀꯔꯤꯒ꯫ ꯂꯤꯛꯂꯥꯏꯗꯤ ꯑꯃꯨꯛ ꯑꯃꯨꯛ ꯌꯦꯡꯂꯤ ꯍꯩꯅꯗꯅ ꯍꯦꯟꯉꯥꯟꯕꯗ꯫ ꯃꯌꯥꯝ ꯑꯗꯨ ꯆꯥꯕ ꯊꯛꯄ ꯂꯣꯏꯔꯗꯨꯅ ꯑꯃꯨꯛ ꯃꯈꯥ ꯆꯠꯊꯔꯝꯃꯤ꯫ ꯂꯤꯛꯂꯥꯏꯒ ꯁꯥꯈꯤꯒꯁꯨ ꯃꯈꯣꯏꯅ ꯆꯥꯔꯝꯕꯁꯤꯡꯗꯨ ꯂꯣꯏꯁꯤꯜꯂꯤ꯫ ꯍꯥꯏꯅ ꯍꯥꯏꯅ ꯃꯈꯣꯏꯁꯨ ꯌꯥꯝꯅ ꯋꯥꯅ ꯊꯦꯡꯂꯁꯨ ꯊꯦꯡꯅ ꯂꯣꯏꯁꯤꯟꯅꯕ ꯍꯣꯠꯅꯔꯤ꯫ ꯅꯨꯃꯤꯗꯥꯡꯒꯤ ꯄꯨꯡ 8ꯃꯨꯛ ꯇꯥꯔꯛꯂꯝꯃꯤ ꯃꯈꯣꯏꯅ ꯂꯣꯏꯔꯛꯄꯗꯗꯤ꯫ ꯃꯌꯥꯝ ꯑꯗꯨ ꯁꯦꯜ ꯄꯤꯕ ꯉꯥꯏꯕ ꯑꯣꯏꯅ ꯉꯥꯏꯍꯥꯛ ꯉꯥꯏꯍꯥꯛ ꯄꯣꯊꯥꯔꯤ꯫ ꯇꯣꯝꯕꯁꯨ ꯃꯈꯣꯏꯒꯤ ꯈꯨꯠꯁꯨꯃꯜ ꯁꯦꯜ ꯑꯗꯨ ꯄꯤꯔꯛꯂꯝꯃꯤ꯫ ꯍꯦꯟꯉꯥꯟꯕ ꯁꯦꯜ ꯑꯗꯨ ꯍꯦꯛ ꯄꯤꯔꯛꯄꯒ ꯌꯥꯝꯅ ꯍꯔꯥꯎꯅ ꯃꯌꯨꯝꯗ ꯍꯜꯂꯛꯂꯝꯃꯤ꯫ ꯃꯥꯅ ꯊꯣꯡꯒꯥꯜꯗ ꯍꯦꯛ ꯆꯪꯂꯛꯄꯒ ꯎꯔꯤ, ꯃꯃꯥꯅ ꯃꯥꯡꯒꯣꯜꯗ ꯂꯥꯇꯦꯟ ꯊꯥꯎꯃꯩ ꯑꯃꯕꯨ ꯊꯥꯟꯗꯨꯅ ꯃꯍꯥꯛ ꯂꯥꯛꯄ ꯉꯥꯏꯔꯝꯂꯤꯕꯗꯨ꯫ ꯊꯥꯖ ꯁꯨꯃꯥꯡꯗ ꯀꯨꯝꯊꯔꯛꯇꯨꯅ ꯌꯥꯝꯅ ꯊꯨꯅ ꯃꯆꯥꯒꯤ ꯃꯅꯥꯛꯇ ꯆꯪꯁꯤꯜꯂꯛꯏ꯫ "ꯏꯕꯨꯡꯉꯣ, ꯉꯁꯤꯗꯤ ꯌꯥꯝꯅ ꯊꯦꯡꯉꯤ꯫ ꯀꯔꯤ ꯀꯔꯤ ꯇꯧꯕ ꯌꯥꯎꯔꯕꯒꯦꯅꯦ?" "ꯏꯃꯥ, ꯊꯕꯛꯅ ꯌꯥꯗꯕꯒꯤꯅꯤ꯫ ꯂꯥꯛꯂꯣ, ꯆꯪꯂꯁꯤ ꯏꯃꯨꯡꯗ꯫" "ꯍꯣꯏ, ꯍꯣꯏ, ꯅꯪꯁꯨ ꯅꯁꯥꯗꯣ ꯁꯦꯡꯗꯣꯛꯂꯨꯔꯣ꯫ ꯏꯃꯥꯁꯨꯅꯦ ꯆꯥꯛ ꯊꯤꯔꯝꯂꯒꯦ꯫" ꯑꯁꯨꯝ ꯇꯧꯅ ꯅꯨꯃꯤꯠ ꯑꯗꯨꯃꯁꯨ ꯍꯧꯈꯤꯔꯝꯃꯤ꯫ ꯃꯍꯧꯁꯥꯒꯤ ꯃꯇꯧꯒꯨꯝ ꯍꯦꯟꯉꯥꯟꯕ ꯊꯕꯛ ꯆꯠꯂꯝꯃꯤ꯫ ꯍꯥꯏꯅ ꯍꯥꯏꯅ ꯆꯌꯣꯜꯃꯨꯛꯇꯤ ꯍꯧꯈꯤꯔꯝꯃꯤ꯫ ꯍꯦꯟꯉꯥꯟꯕ ꯂꯤꯛꯂꯥꯏꯒꯁꯨ ꯄꯥꯎ ꯐꯥꯎꯅꯕ ꯐꯪꯂꯝꯗꯦ, ꯎꯅꯕꯁꯨ ꯐꯪꯈꯤꯗ꯭ꯔꯦ꯫ ꯅꯣꯡꯃꯗꯤ ꯍꯦꯟꯉꯥꯟꯕ ꯊꯕꯛ ꯆꯠꯇꯕ ꯅꯨꯃꯤꯠ ꯑꯃꯗꯅꯤ꯫ ꯃꯍꯥꯛ ꯂꯤꯛꯂꯥꯏ ꯍꯣꯏꯒꯤ ꯊꯣꯡꯒꯥꯜ ꯃꯌꯥꯗ ꯂꯤꯛꯂꯥꯏꯕꯨ ꯊꯣꯛꯂꯛꯄ ꯉꯥꯏꯗꯨꯅ ꯂꯩꯔꯤ꯫ ꯃꯍꯥꯛꯅ ꯑꯁꯨꯝ ꯉꯥꯏꯗꯨꯅ ꯂꯩꯔꯤꯉꯩ ꯂꯤꯛꯂꯥꯏꯁꯨ ꯁꯨꯃꯥꯡ ꯑꯗꯣꯝꯗ ꯊꯣꯛꯂꯛꯄꯅꯤ꯫ ꯍꯦꯟꯉꯥꯟꯕ ꯂꯤꯛꯂꯥꯏ ꯎꯕꯗ ꯂꯤꯛꯂꯥꯏꯕꯨ ꯇꯥꯅꯕ ꯀꯧꯔꯛꯏ, "ꯂꯤꯛꯂꯥꯏ! ꯂꯤꯛꯂꯥꯏ!" ꯂꯤꯛꯂꯥꯏꯁꯨ ꯇꯥꯔꯗꯨꯅ ꯌꯦꯡꯊꯣꯔꯛꯏ꯫ ꯂꯤꯛꯂꯥꯏ ꯍꯦꯟꯉꯥꯟꯕ ꯎꯕꯗ ꯃꯆꯤꯜꯕꯥꯟꯗꯨ ꯁꯨꯛꯇꯣꯛꯏ꯫ ꯍꯦꯟꯉꯥꯟꯕ ꯌꯥꯝꯅ ꯊꯨꯅ ꯂꯤꯛꯂꯥꯏꯒꯤ ꯃꯅꯥꯛꯇ ꯆꯪꯁꯤꯜꯂꯛꯇꯨꯅ ꯍꯥꯏꯔꯛꯏ, "ꯀꯩꯗꯧꯔꯒꯦ ꯂꯤꯛꯂꯥꯏ? ꯉꯍꯥꯟꯈꯩꯗꯤ ꯁꯨꯡꯊꯣꯛ ꯊꯣꯛꯂꯛꯇ꯭ꯔꯕꯗꯤ?" ꯂꯤꯛꯂꯥꯏ ꯍꯥꯏꯅꯗꯅ, "ꯑꯩ ꯊꯕꯛ ꯆꯤꯟ ꯇꯧꯕꯅꯤ꯫ ꯇꯥ ꯍꯦꯟꯉꯥꯟꯕ, ꯏꯃꯥꯈꯣꯏꯅ ꯎꯈꯤꯅꯤ꯫ ꯌꯨꯝꯗ ꯍꯜꯂꯣ꯫" ꯍꯦꯟꯉꯥꯟꯕ ꯅꯨꯡꯉꯥꯏꯇꯅ, "ꯑꯗꯣ ꯍꯣꯔꯦꯟ ꯅꯨꯃꯤꯗꯥꯡ ꯋꯥꯏꯔꯝꯗꯤ ꯊꯣꯛꯂꯛꯎꯀꯣ, ꯑꯩ ꯉꯥꯏꯔꯝꯒꯦ꯫" ꯍꯦꯟꯉꯥꯟꯕꯁꯨ ꯅꯨꯡꯉꯥꯏꯇ ꯅꯨꯡꯉꯥꯏꯇ ꯃꯌꯨꯝꯗ ꯍꯟꯈꯤꯔꯝꯃꯤ꯫ ꯂꯤꯛꯂꯥꯏꯁꯨ ꯏꯃꯨꯡꯗ ꯆꯪꯉꯛꯏ꯫ ꯁꯥꯈꯤꯁꯨ ꯃꯆꯥꯅꯨꯄꯤꯗ ꯌꯦꯡꯗꯨꯅ ꯍꯥꯏꯔꯛꯏ, "ꯂꯤꯛꯂꯥꯏ, ꯅꯪ ꯑꯋꯥꯡꯂꯣꯝꯒꯤ ꯅꯤꯄꯥ ꯃꯆꯥ ꯑꯁꯤꯗ ꯊꯕꯛ ꯁꯨꯕ ꯌꯥꯎꯔꯝꯕꯗꯣ ꯍꯦꯟꯉꯥꯟꯕ ꯑꯗꯨꯒ ꯅꯪ ꯀꯣꯏꯅꯩ ꯍꯥꯏꯁꯤ ꯆꯨꯝꯕ꯭ꯔꯥ?" ꯂꯤꯛꯂꯥꯏ ꯁꯥꯎꯅꯤꯡꯅ, "ꯀꯅꯥꯅ ꯍꯥꯏꯅꯣ ꯏꯃꯥ? ꯑꯩ ꯀꯣꯏꯅꯗꯦ ꯃꯥꯒ꯫" ꯁꯥꯈꯤꯅ, "ꯏꯃꯥꯗꯤ ꯆꯨꯝꯅ ꯃꯤꯅ ꯍꯥꯏꯅꯕꯗꯨꯗ ꯍꯪꯕꯅꯤꯅꯦ꯫" ꯂꯤꯛꯂꯥꯏꯅ, "ꯍꯧꯖꯤꯛꯀꯥꯟꯒꯤ ꯃꯤꯁꯤꯡꯁꯦ ꯃꯊꯧ ꯑꯃꯠꯇ ꯂꯩꯇ꯭ꯔꯕ ꯃꯥꯜꯂꯦ꯫" ꯁꯤ ꯍꯥꯏꯗꯨꯅ ꯁꯥꯎꯅ ꯃꯥꯒꯤ ꯀꯥꯗ ꯆꯪꯈꯤ꯫ ꯁꯥꯈꯤꯁꯨ ꯃꯆꯥꯒꯤ ꯃꯇꯧꯗꯨꯗ ꯃꯆꯤꯜꯗ ꯁꯣꯜꯍꯧꯏ꯫ "ꯃꯁꯤꯗꯤꯕ ꯁꯥꯎꯒꯟꯈ꯭ꯔꯦꯍꯦ꯫ ꯋꯥꯒ ꯉꯥꯡꯅꯕꯒ ꯃꯇꯝꯒ ꯂꯩꯇꯦ꯫ ꯄꯩꯊꯣꯛ ꯄꯩꯁꯤꯟꯗ ꯑꯃꯨꯛ ꯆꯪꯈ꯭ꯔꯦ꯫ ꯀꯔꯝ ꯊꯣꯛꯇꯣꯏꯕ ꯃꯁꯤꯕꯣ?" ꯁꯥꯈꯤꯁꯨ ꯉꯥꯡ ꯉꯥꯡꯗꯨꯅ ꯊꯕꯛ ꯏꯪꯈꯥꯡ ꯂꯣꯏꯁꯤꯜꯂꯤ꯫ ꯍꯥꯏꯅꯈꯤꯕꯒꯤ ꯃꯇꯨꯡ ꯏꯟꯅ ꯂꯤꯛꯂꯥꯏꯁꯨ ꯍꯦꯟꯉꯥꯟꯕꯒ ꯎꯅꯒꯗꯕ ꯃꯐꯝ ꯑꯗꯨꯗ ꯂꯥꯛꯂꯝꯃꯤ꯫ ꯍꯦꯟꯉꯥꯟꯕꯅ ꯍꯥꯟꯅ ꯉꯥꯏꯗꯨꯅ ꯂꯩꯔꯝꯃꯤ꯫ ꯍꯦꯟꯉꯥꯟꯕ ꯂꯤꯛꯂꯥꯏ ꯂꯥꯛꯄ ꯎꯕꯗ, "ꯂꯤꯛꯂꯥꯏ, ꯀꯩꯗꯧꯔꯒꯦ ꯍꯟꯗꯛꯇꯤ? ꯑꯩ ꯍꯦꯛ ꯎꯕꯒ ꯍꯩꯅꯗꯕ ꯃꯑꯣꯡ ꯎꯠꯂꯤꯕꯁꯤ?" ꯂꯤꯛꯂꯥꯏ ꯁꯥꯎꯔꯞꯅ, "ꯇꯥ ꯍꯦꯟꯉꯥꯟꯕꯅꯁꯨ ꯍꯥꯟꯅ ꯈꯪ ꯂꯩꯔꯝꯃꯤ ꯑꯩꯅ ꯇꯥ ꯍꯦꯟꯉꯥꯟꯕ ꯍꯩꯅꯗꯦ ꯍꯥꯏꯕꯁꯤ꯫ ꯑꯗꯣ ꯅꯪꯅ ꯈꯜꯂꯤꯕꯗꯨ ꯌꯥꯝꯅ ꯆꯨꯝꯂꯤ꯫ ꯑꯩ ꯅꯪꯕꯨ ꯇꯁꯦꯡꯅ ꯍꯩꯅꯗ꯭ꯔꯦ꯫ ꯏꯕꯥꯅꯤ ꯂꯥꯞꯊꯣꯛꯅꯔꯁꯤ꯫" ꯍꯦꯟꯉꯥꯟꯕ ꯅꯨꯡꯉꯥꯏꯇꯅ, "ꯂꯤꯛꯂꯥꯏ, ꯑꯩꯅ ꯅꯪꯉꯣꯟꯗ ꯀꯔꯤ ꯑꯀꯥꯏꯕ ꯇꯧꯈ꯭ꯔꯕꯒꯦ? ꯅꯪꯅ ꯑꯩꯉꯣꯟꯗ ꯑꯁꯥꯎꯕꯒꯤ ꯃꯇꯧ ꯎꯠꯂꯤꯕꯁꯤ?" ꯂꯤꯛꯂꯥꯏ ꯑꯗꯨꯝ ꯊꯧꯁꯥꯗꯨꯅ ꯈꯨꯝꯃꯛꯏ, "ꯑꯩꯗꯤ ꯍꯥꯟꯅ ꯇꯥ ꯍꯦꯟꯉꯥꯟꯕꯁꯦ ꯑꯁꯨꯝꯅ ꯃꯤꯒꯤ ꯊꯕꯛ ꯊꯤ ꯊꯤꯗꯨꯅ ꯊꯕꯛ ꯁꯨꯕ ꯆꯠꯂꯝꯃꯤ ꯍꯥꯏꯕꯗꯤ ꯈꯜꯂꯨꯗꯕꯅꯤ꯫ ꯑꯗꯨꯕꯨ ꯇꯥꯏ ꯉꯥꯟꯕ, ꯑꯩꯅ ꯅꯉꯣꯟꯗ ꯂꯩꯔꯕꯗꯤ ꯑꯩ ꯅꯨꯡꯉꯥꯏꯕ ꯉꯝꯂꯣꯏ꯫ ꯑꯩ ꯅꯪꯒ ꯇꯣꯛꯅꯕ ꯄꯥꯝꯂꯦ ꯉꯁꯤꯗꯒꯤ꯫" ꯍꯦꯟꯉꯥꯟꯕ ꯁꯣꯔ ꯁꯥꯡꯅ ꯍꯣꯟꯗꯣꯛꯏ, ꯑꯋꯥꯕꯗꯨ ꯂꯣꯠꯁꯤꯟꯕꯒꯨꯝꯅ꯫ "ꯑꯗꯨꯒꯤ ꯑꯣꯏꯔꯦ ꯅꯪꯅ ꯑꯩꯒ ꯇꯣꯛꯅꯕ ꯄꯥꯝꯂꯤꯕꯁꯤ꯫ ꯐꯔꯦ, ꯅꯪꯒꯤ ꯑꯄꯥꯝꯕꯗ ꯑꯩ ꯌꯦꯠꯂꯔꯣꯏ꯫ ꯅꯪꯁꯨ ꯅꯨꯡꯉꯥꯏꯅ ꯂꯩ꯫" ꯁꯤ ꯍꯥꯏꯔꯝꯗꯨꯅ ꯍꯦꯟꯉꯥꯟꯕꯁꯨ ꯅꯨꯡꯉꯥꯏꯇ ꯅꯨꯡꯉꯥꯏꯇ ꯃꯌꯨꯝꯗ ꯍꯜꯂꯛꯂꯝꯃꯤ꯫ ꯍꯦꯟꯉꯥꯟꯕ ꯃꯌꯨꯝ ꯍꯦꯛ ꯌꯧꯔꯛꯄꯒ ꯃꯃꯥꯅ ꯏꯪꯈꯣꯜꯒꯤ ꯅꯥꯄꯤ ꯐꯣꯏꯗꯨꯅ ꯂꯩꯔꯝꯕꯗꯨꯗ ꯋꯥꯈꯜ ꯅꯨꯡꯉꯥꯏꯇꯕꯒ ꯀꯔꯤꯒ ꯑꯁꯥꯎꯕꯗꯨ ꯃꯃꯥꯗ ꯐꯨꯊꯔꯛꯂꯤ꯫ "ꯏꯃꯥ, ꯅꯪꯁꯦ ꯍꯥꯏꯅ ꯇꯥꯅꯕ ꯌꯥꯝꯅ ꯌꯥꯗꯦ꯫ ꯑꯩꯅ ꯊꯕꯛ ꯇꯧꯒꯅꯨ, ꯄꯣꯊꯥꯔꯒ ꯂꯩꯌꯨ ꯍꯥꯏꯕꯗ ꯌꯥꯗ꯭ꯔꯤꯕꯁꯤ ꯀꯔꯤꯅꯣ? ꯑꯩꯅ ꯇꯧꯔꯤꯕꯁꯤ ꯏꯃꯥꯅ ꯀꯌꯥꯝ ꯄꯦꯟꯗ꯭ꯔꯕꯒꯦ?" ꯃꯆꯥꯒꯤ ꯑꯃꯨꯛꯇ ꯎꯗ꯭ꯔꯤꯕ ꯑꯁꯥꯎꯕꯗꯨꯗ ꯊꯥꯖꯁꯨ ꯏꯉꯛ ꯉꯛꯂꯤ꯫ ꯍꯦꯟꯉꯥꯟꯕꯁꯨ ꯃꯈꯥ ꯇꯥꯔꯛꯏ, "ꯅꯆꯥꯅ ꯑꯁꯨꯛ ꯀꯟꯅ ꯏꯃꯥꯒꯤꯗꯃꯛ ꯀꯌꯥꯝ ꯍꯣꯠꯅꯔꯤ ꯍꯥꯏꯕ ꯏꯃꯥꯅ ꯁꯨꯡꯈꯪ ꯈꯪꯗꯦ꯫" ꯊꯥꯖ ꯃꯆꯥꯒꯤ ꯋꯥꯍꯩꯗꯨꯗ ꯅꯨꯡꯉꯥꯏꯇꯕ ꯐꯥꯎꯔꯛꯏ꯫ ꯃꯆꯥꯒꯤ ꯑꯋꯥꯕ ꯃꯥꯅ ꯅꯍꯥꯟ ꯃꯈꯩ ꯎꯔꯨꯗ꯭ꯔꯤ ꯈꯜꯂꯗꯨꯅ ꯍꯦꯟꯉꯥꯟꯕꯁꯨ ꯃꯃꯥꯗ ꯉꯥꯡꯕ ꯌꯥꯕ ꯉꯥꯡꯂꯕ ꯃꯇꯨꯡꯗ ꯃꯥꯒꯤ ꯀꯥꯗ ꯆꯪꯉꯛꯏ꯫ ꯃꯥꯒꯤ ꯀꯥ ꯍꯦꯛ ꯌꯧꯕꯒ ꯑꯃꯨꯛꯁꯨ ꯅꯨꯡꯉꯥꯏꯇ꯭ꯔꯕ ꯃꯥꯜꯂꯤ꯫ ꯃꯥꯅ ꯃꯃꯥꯗ ꯉꯥꯡꯂꯝꯕ ꯋꯥꯍꯩꯁꯤꯡ ꯑꯗꯨ ꯅꯤꯡꯉꯝꯗꯕꯁꯨ ꯐꯥꯎꯔꯛꯏ꯫ ꯃꯥꯅ ꯅꯨꯡꯉꯥꯏꯇꯕ ꯑꯁꯥꯎꯕ ꯄꯨꯝꯕ ꯂꯤꯛꯂꯥꯏꯗ ꯇꯥꯏꯅꯕ ꯉꯝꯗ꯭ꯔꯒ ꯀꯔꯤꯁꯨ ꯈꯪꯖꯗꯕꯤ ꯃꯃꯥꯗ ꯃꯍꯥꯛꯅ ꯇꯥꯏꯅꯔꯨꯔꯦ ꯈꯟꯕꯗ ꯍꯦꯟꯉꯥꯟꯕ ꯅꯨꯡꯉꯥꯏꯇꯅ ꯃꯆꯤꯜꯗ ꯁꯣꯜꯂꯤ꯫ "ꯑꯣ, ꯑꯩꯁꯦ ꯀꯌꯥꯗ ꯐꯠꯈꯤꯗ꯭ꯔꯕ ꯃꯆꯥꯅꯣ꯫ ꯀꯔꯤꯁꯨ ꯈꯪꯖꯗꯕꯤ ꯃꯆꯥ ꯑꯩꯒꯤꯗꯃꯛ ꯋꯥꯖꯗꯨꯅ ꯂꯥꯛꯄꯤ ꯏꯃꯥꯗ ꯑꯩꯅ ꯉꯥꯡꯂꯨꯔꯤꯕꯁꯤ꯫ ꯏꯃꯥ, ꯅꯆꯥꯁꯤ ꯌꯥꯝꯅ ꯐꯠꯇ꯭ꯔꯦ꯫" ꯁꯤ ꯍꯥꯏꯗꯨꯅ ꯃꯃꯤꯠꯇꯒꯤ ꯃꯄꯤ ꯁꯤꯟꯊꯔꯛꯏ꯫ ꯅꯨꯃꯤꯗꯥꯡ ꯆꯥꯛ ꯆꯥꯅꯕꯒꯤ ꯃꯇꯝꯅꯤ꯫ ꯍꯦꯟꯉꯥꯟꯕ ꯃꯃꯥꯒꯤ ꯀꯥꯗ ꯆꯪꯉꯛꯏ꯫ ꯃꯃꯥꯕꯨ ꯀꯧꯕ, "ꯏꯃꯥ, ꯆꯥꯛ ꯂꯣꯏꯔꯦ, ꯆꯥꯔꯁꯤ꯫" ꯊꯥꯖ ꯐꯃꯨꯡꯗ ꯍꯤꯞꯂꯝꯕꯅꯤ꯫ ꯃꯆꯥꯅ ꯆꯪꯂꯛꯄꯗꯨꯗ ꯍꯤꯞꯂꯝꯕꯗꯒꯤ ꯍꯧꯒꯠꯂꯛꯂꯤ꯫ "ꯏꯕꯨꯡꯉꯣ, ꯏꯃꯥ ꯉꯁꯤꯗꯤ ꯆꯥꯛ ꯆꯥꯅꯤꯡꯗ꯭ꯔꯦ꯫ ꯅꯪ ꯆꯥꯊꯣꯛꯆꯔꯨꯔꯣ꯫" ꯍꯦꯟꯉꯥꯟꯕ ꯅꯨꯡꯉꯥꯏꯇꯅ ꯃꯃꯥꯗ ꯌꯦꯡꯗꯨꯅ, "ꯏꯃꯥ, ꯅꯆꯥ ꯑꯩꯉꯣꯟꯗ ꯋꯥꯔꯧꯔꯤꯕ꯭ꯔꯥ?" ꯊꯥꯖ ꯃꯄꯤ ꯏꯔꯥ ꯁꯦꯅ, "ꯏꯆꯥꯗꯗꯤ ꯀꯔꯤꯒꯤ ꯋꯥꯔꯧꯒꯅꯤ? ꯏꯃꯥ ꯋꯥꯔꯧꯗꯦ꯫" ꯍꯦꯟꯉꯥꯟꯕꯅ, "ꯂꯥꯛꯑꯣ ꯑꯗꯨꯗꯤ ꯏꯃꯥ, ꯆꯥꯛ ꯆꯥꯔꯨꯔꯁꯤ꯫ ꯏꯃꯥꯅ ꯆꯥꯛ ꯆꯥꯗꯅ ꯂꯩꯔꯒ ꯑꯩꯅ ꯀꯔꯝꯅ ꯆꯥꯒꯗꯕꯅꯣ? ꯏꯃꯥ ꯌꯥꯎꯗ꯭ꯔꯕꯗꯤ ꯑꯩꯁꯨ ꯆꯥꯔꯔꯣꯏ꯫" ꯁꯤ ꯍꯥꯏꯗꯨꯅ ꯆꯠꯈꯤꯒꯦ ꯇꯧꯏ꯫ ꯊꯥꯖ ꯌꯥꯝꯅ ꯄꯥꯈꯠꯅ, "ꯏꯕꯨꯡꯉꯣ!" ꯃꯃꯥꯅ ꯄꯥꯈꯠꯅ ꯃꯤꯄꯥꯏꯅ ꯀꯧꯔꯛꯄꯗꯨ ꯇꯥꯔꯨꯕꯗ ꯆꯠꯂꯝꯕꯗꯨ ꯆꯞ ꯂꯦꯞꯄꯤ꯫ ꯑꯗꯨꯒ ꯃꯍꯥꯛꯁꯨ ꯃꯃꯥꯗ ꯑꯣꯟꯁꯤꯜꯂꯛꯏ꯫ "ꯏꯕꯨꯡꯉꯣ, ꯏꯃꯥ ꯆꯥꯛ ꯆꯥꯔꯒꯦ꯫ ꯏꯆꯥꯅ ꯆꯥꯛ ꯆꯥꯗ꯭ꯔꯒ ꯏꯃꯥꯗꯤ ꯀꯔꯝ ꯅꯨꯡꯉꯥꯏꯒꯅꯤ?" ꯑꯁꯨꯝꯅ ꯊꯥꯖ ꯇꯞꯅ ꯍꯧꯒꯠꯂꯛꯇꯨꯅ ꯃꯥꯅ ꯃꯥꯡ ꯊꯥꯔꯗꯨꯅ ꯊꯣꯛꯈꯤꯔꯝꯃꯤ꯫ ꯍꯦꯟꯉꯥꯟꯕꯁꯨ ꯅꯣꯛꯐꯦꯠ ꯇꯧꯅ ꯏꯟꯅꯔꯛꯏ꯫ ꯑꯁꯨꯝꯅ ꯃꯃꯥ ꯃꯆꯥꯗꯣ ꯆꯥꯛꯇꯣ ꯍꯔꯥꯎ ꯍꯔꯥꯎ ꯆꯥꯃꯤꯟꯅꯔꯤ꯫ ꯑꯁꯨꯝꯅ ꯁꯨꯝ ꯍꯧꯈꯤꯕꯅ ꯊꯥ 2ꯔꯣꯝ ꯍꯧꯖꯤꯟꯈꯤꯔꯝꯃꯤ꯫ ꯍꯦꯟꯉꯥꯟꯕꯁꯨ ꯂꯤꯛꯂꯥꯏꯒ ꯄꯥꯎ ꯐꯥꯎꯅꯔꯝꯗꯦ꯫ ꯃꯃꯥ ꯊꯥꯖꯁꯨ ꯅꯣꯡꯃ ꯅꯣꯡꯃꯒꯤ ꯁꯣꯟꯖꯤꯜꯂꯛꯂꯝꯃꯤ꯫ ꯍꯦꯟꯉꯥꯟꯕ ꯃꯃꯥꯒꯤ ꯆꯥꯛꯇꯨ ꯏꯟꯕꯤꯔꯤ꯫ "ꯏꯃꯥ, ꯍꯥꯎꯇ꯭ꯔꯕ꯭ꯔꯣ ꯅꯆꯥꯅ ꯊꯣꯡꯕ ꯑꯦꯟꯁꯥꯡꯁꯦ?" ꯊꯥꯖ ꯁꯣꯜꯂꯤ ꯁꯣꯜꯂꯤ, "ꯌꯥꯝꯅ ꯍꯥꯎꯏ ꯉꯁꯤꯗꯤ꯫" "ꯁꯤ ꯏꯃꯥ, ꯁꯤꯃꯇꯪꯒ ꯆꯥꯁꯤꯟꯕꯤꯌꯨ꯫" "ꯌꯥꯔꯅꯤꯗ ꯏꯕꯨꯡꯉꯣ, ꯏꯃꯥ ꯑꯣꯛꯑꯦ꯫" ꯍꯦꯟꯉꯥꯟꯕ ꯃꯥꯅ ꯇꯣꯠꯂꯤꯕ ꯆꯥꯛ ꯆꯥꯈꯣꯝ ꯑꯗꯨ ꯃꯃꯥꯗ ꯏꯜꯂꯛꯏ꯫ "ꯁꯤ ꯏꯃꯥ, ꯁꯤꯃꯇꯪꯒ ꯆꯥꯁꯤꯟꯕꯤꯔꯣ, ꯁꯤꯅ ꯂꯣꯏꯔꯦ꯫" ꯊꯥꯖ ꯇꯞꯅ ꯆꯥꯁꯤꯜꯂꯤ ꯃꯆꯥꯅ ꯏꯜꯂꯛꯂꯤꯕ ꯆꯥꯈꯣꯝꯗꯣ꯫ ꯍꯦꯟꯉꯥꯟꯕ ꯃꯃꯥꯕꯨ ꯆꯥꯛ ꯏꯟꯕ ꯂꯣꯏꯔꯗꯨꯅ ꯃꯥꯁꯨ ꯆꯥꯛ ꯆꯥꯔꯕ ꯃꯇꯨꯡ ꯇꯨꯔꯦꯜ ꯂꯣꯝꯗ ꯂꯥꯛꯂꯝꯃꯤ꯫ ꯍꯦꯟꯉꯥꯟꯕꯅ ꯇꯨꯔꯦꯜ ꯍꯦꯛ ꯌꯧꯕꯒ ꯃꯥꯒꯤ ꯃꯤꯠꯌꯦꯡꯐꯝꯗꯨ ꯅꯥꯏꯇꯣꯝ ꯇꯔꯛ ꯇꯔꯛ ꯁꯥꯠꯂꯤꯕꯤ ꯊꯝꯕꯥꯜ ꯑꯃꯗ ꯍꯦꯛ ꯃꯤꯇꯥꯔꯨꯏ꯫ ꯊꯝꯕꯥꯜꯗꯨ ꯎꯕꯗ ꯋꯥꯈꯜꯗꯁꯨ ꯑꯁꯨꯝꯅ ꯈꯜꯂꯤ, "ꯀꯌꯥꯗ ꯐꯖꯈ꯭ꯔꯕ ꯊꯝꯕꯥꯜꯅꯣ ꯅꯥꯏꯇꯣꯝ ꯃꯊꯟ ꯁꯥꯠꯂꯤꯕꯁꯤ꯫ ꯌꯦꯡꯂꯤꯉꯩꯁꯨ ꯄꯦꯟꯕ ꯅꯥꯏꯗ꯭ꯔꯤ꯫ ꯑꯩꯕꯨ ꯍꯦꯛꯂꯁꯤꯔꯅꯤ? ꯑꯩ ꯍꯦꯛꯑꯔꯣꯏꯗ, ꯁꯨꯝ ꯁꯥꯠꯆꯔꯁꯅꯨ꯫" ꯑꯁꯨꯝꯅ ꯃꯍꯥꯛꯁꯨ ꯈꯟꯅ ꯈꯟꯅ ꯄꯥꯠꯇꯨꯒ ꯌꯥꯝꯅ ꯂꯥꯞꯅꯗꯅ ꯂꯩꯔꯤꯕ ꯇꯨꯔꯦꯜꯗꯨꯗ ꯉꯥ ꯐꯥꯅꯕ ꯍꯥꯏꯗꯅ ꯏꯁꯤꯡ ꯌꯥꯝꯅ ꯊꯦꯟꯕ ꯖꯒꯥ ꯑꯃꯗ ꯌꯥꯝꯅ ꯋꯥꯅ ꯄꯜ ꯊꯤꯡꯂꯗꯨꯅ ꯉꯥ ꯐꯥꯕ ꯍꯧꯔꯝꯃꯤ꯫ ꯄꯨꯡꯁꯨ ꯁꯨꯝ ꯍꯧꯖꯤꯟꯈꯤꯕꯅ ꯅꯨꯃꯤꯗꯥꯡ ꯋꯥꯏꯔꯝꯒꯤ ꯃꯇꯝ ꯑꯣꯏꯔꯝꯃꯤ꯫ ꯍꯦꯡꯉꯥꯟꯕꯁꯨ ꯌꯨꯝꯗ ꯍꯟꯕ ꯊꯦꯡꯂꯒꯅꯤ ꯈꯜꯂꯗꯨꯅ ꯍꯥꯊꯨ ꯍꯥꯊꯨ ꯂꯥꯛꯂꯝꯃꯤ꯫ ꯍꯦꯡꯉꯥꯟꯕꯅ ꯁꯨꯝ ꯂꯥꯛꯄꯗ ꯉꯁꯥꯏꯒꯤ ꯇꯔꯛ ꯇꯔꯛ ꯄꯥꯠꯇ ꯁꯥꯠꯍꯧꯕ ꯊꯝꯕꯥꯜ ꯑꯗꯨ ꯂꯩꯔꯝꯗ꯭ꯔꯦ꯫ ꯍꯦꯡꯉꯥꯟꯕ ꯏꯉꯛ ꯉꯛꯅ ꯑꯀꯣꯏꯕꯗꯨꯗ ꯌꯦꯡꯉꯤ꯫ ꯃꯤꯅ ꯑꯃꯨꯛ ꯍꯦꯛꯈ꯭ꯔꯕ ꯖꯥꯠꯂꯅꯤ꯫ ꯑꯁꯨꯝꯅ ꯃꯥꯁꯨ ꯊꯦꯡꯊꯅ ꯂꯩꯕꯗꯤ ꯌꯥꯗꯕꯅ ꯃꯌꯨꯝ ꯃꯥꯏꯀꯩ ꯄꯥꯡꯂꯛꯂꯝꯃꯤ꯫ ꯃꯥꯅ ꯃꯌꯨꯝꯗ ꯆꯪꯂꯛꯄꯗ ꯃꯃꯥ ꯊꯥꯖꯁꯨ ꯁꯣꯜꯂꯤ ꯁꯣꯜꯂꯤ ꯃꯄꯥꯜ ꯊꯣꯛꯂꯛꯄꯒ ꯃꯄꯥ ꯆꯥꯟꯅꯔꯝꯃꯤ꯫ "ꯏꯕꯨꯡꯉꯣ, ꯅꯪꯕꯨ ꯍꯜꯂꯛꯂꯕ꯭ꯔꯥ?" ꯍꯦꯟꯉꯥꯟꯕ ꯄꯥꯈꯠꯅ, "ꯍꯣꯏ ꯏꯃꯥ, ꯀꯔꯤꯒꯤ ꯃꯄꯥꯜꯗ ꯊꯣꯛꯂꯛꯂꯤꯕꯅꯣ? ꯐꯃꯨꯡꯗ ꯁꯨꯝ ꯍꯤꯞꯄꯒ ꯂꯩꯌꯨ ꯌꯥꯗ꯭ꯔꯣ? ꯅꯁꯥꯗꯨ ꯋꯥꯔꯅꯤ꯫" ꯊꯥꯖ ꯃꯆꯥꯒꯤ ꯃꯇꯧꯗꯨꯗ ꯅꯣꯛꯃꯤ ꯅꯣꯛꯃꯤ ꯇꯧꯗꯨꯅ, "ꯏꯃꯥ ꯀꯩꯁꯨ ꯋꯥꯗꯦꯅꯦ ꯅꯪꯕꯣ꯫" ꯍꯦꯟꯉꯥꯟꯕꯁꯨ ꯉꯥ ꯍꯥꯞꯄ ꯇꯣꯡꯒꯣꯜ ꯑꯗꯣ ꯃꯪꯒꯣꯟꯗ ꯊꯝꯗꯨꯅ, "ꯏꯃꯥ, ꯉꯁꯤꯗꯤ ꯉꯥ ꯊꯣꯡꯁꯤ꯫ ꯑꯩꯅ ꯉꯥ ꯌꯥꯝꯅ ꯐꯥꯔꯤ꯫ ꯈꯔꯁꯨ ꯌꯣꯜꯂꯝꯃꯤ ꯂꯝꯕꯤꯗ ꯏꯅꯦ ꯆꯥꯎꯕꯤꯒ ꯊꯦꯡꯅꯗꯅ꯫" ꯊꯥꯖꯅ, "ꯐꯔꯦꯁꯦ꯫ ꯅꯪꯁꯨ ꯏꯔꯨ ꯃꯥꯏꯊꯖꯔꯨꯔꯣꯀꯣ꯫" "ꯍꯣꯏ, ꯏꯃꯥ꯫" ꯍꯦꯟꯉꯥꯟꯕꯁꯨ ꯄꯨꯈ꯭ꯔꯤ ꯑꯗꯣꯝꯗ ꯆꯠꯈꯤꯔꯝꯃꯤ꯫ ꯊꯥꯖꯁꯨ ꯃꯆꯥꯅ ꯐꯥꯔꯛꯂꯤꯕ ꯉꯥꯗꯣ ꯄꯨꯁꯟꯗꯨꯅ ꯏꯃꯨꯡꯗ ꯆꯪꯉꯛꯏ꯫ ꯑꯁꯨꯝ ꯇꯧꯅ ꯅꯨꯃꯤꯠ ꯑꯗꯨꯁꯨ ꯍꯧꯈꯤꯕ ꯈꯪꯍꯧꯗꯦ꯫ ꯃꯊꯪꯒꯤ ꯅꯨꯃꯤꯠ ꯍꯥꯟꯅꯒꯤ ꯃꯇꯧꯒꯨꯝꯅ ꯍꯦꯟꯉꯥꯟꯕꯅ ꯊꯕꯛ ꯄꯨꯝꯅꯃꯛ ꯇꯧꯔꯤ꯫ ꯊꯥꯖꯁꯨ ꯐꯃꯨꯡꯗ ꯍꯤꯞꯇꯨꯅ ꯂꯩꯔꯤ꯫ ꯍꯦꯟꯉꯥꯟꯕ ꯃꯃꯥꯒꯤ ꯁꯦꯕꯥ ꯅꯤꯡꯊꯤꯖꯅ ꯇꯧꯕ ꯂꯣꯏꯔꯕ ꯃꯇꯨꯡ ꯃꯥꯁꯨ ꯉꯔꯥꯡꯒꯨꯝꯅ ꯇꯨꯔꯦꯜꯗ ꯉꯥ ꯐꯥꯕ ꯂꯥꯛꯂꯝꯃꯤ꯫ ꯍꯦꯟꯉꯥꯟꯕꯅ ꯄꯥꯠ ꯃꯄꯥ ꯌꯧꯔꯛꯄꯗ ꯉꯔꯥꯡ ꯃꯍꯥꯛꯅ ꯎꯈꯤꯕ ꯊꯝꯕꯥꯜꯗꯣ ꯑꯃꯨꯛ ꯁꯥꯠꯇꯨꯅ ꯂꯩꯔꯝꯕꯗꯨꯗ ꯏꯉꯛ ꯉꯛꯆꯥꯅꯩ꯫ ꯃꯆꯤꯜꯗꯁꯨ ꯇꯞꯅ ꯁꯣꯜꯂꯤ꯫ "ꯉꯔꯥꯡꯒꯤ ꯊꯝꯕꯥꯜꯗꯨ ꯅꯠꯇ꯭ꯔꯅꯦ? ꯑꯣꯏꯔꯝꯃꯣꯏꯗ꯫ ꯉꯔꯥꯡꯒꯤꯗꯨꯗꯤ ꯃꯤꯅ ꯍꯦꯛꯈ꯭ꯔꯕꯅꯤ꯫ ꯑꯁꯤꯅ ꯉꯁꯤ ꯁꯥꯠꯄ ꯑꯣꯏꯔꯝꯒꯅꯤꯗ꯫" ꯍꯦꯟꯉꯥꯟꯕ ꯋꯥꯈꯜ ꯑꯗꯨ ꯀꯔꯤꯁꯨ ꯈꯟꯖꯤꯜꯂꯨꯗ ꯂꯥꯛꯂꯝꯃꯤ꯫ ꯁꯣꯝꯗꯁꯨ ꯂꯤꯛꯂꯥꯏ ꯍꯦꯟꯉꯥꯟꯕꯒꯤ ꯋꯥꯈꯜ ꯀꯔꯤꯁꯨ ꯈꯜꯂꯝꯗꯦ꯫ ꯃꯗꯨꯒꯤ ꯃꯍꯨꯠꯇ ꯊꯪꯅꯕꯗ ꯂꯩꯕ ꯈꯨꯜ ꯑꯗꯨꯒꯤ ꯊꯣꯝꯕ ꯀꯧꯕ ꯅꯤꯄꯥ ꯑꯃꯒ ꯑꯣꯏꯅ ꯈꯪꯅꯔꯝꯃꯤ꯫ ꯂꯤꯛꯂꯥꯏ ꯅꯨꯃꯤꯗꯥꯡ ꯋꯥꯏꯔꯝꯗꯨꯗ ꯊꯣꯝꯕꯒ ꯎꯅꯔꯤ꯫ ꯊꯣꯝꯕꯗ ꯌꯦꯡꯗꯨꯅ ꯂꯤꯛꯂꯥꯏꯅ, "ꯇꯥ ꯊꯣꯝꯕ, ꯏꯕꯥꯅꯤ ꯂꯨꯍꯣꯡꯅꯕ ꯇꯧꯔꯁꯤ꯫" ꯑꯩ ꯌꯨꯝꯗ ꯌꯥꯝ ꯀꯨꯏꯅ ꯂꯩꯅꯤꯡꯗ꯭ꯔꯦ꯫" ꯊꯣꯡꯕꯅ, "ꯂꯤꯛꯂꯥꯏ, ꯃꯇꯝ ꯈꯔ ꯂꯩꯔꯒ ꯑꯣꯏꯅ ꯍꯣꯡꯂꯁꯤ꯫ ꯍꯧꯖꯤꯛꯇꯤ ꯑꯩ ꯊꯕꯛ ꯌꯥꯝꯅ ꯆꯤꯜꯂꯤ꯫" ꯂꯤꯛꯂꯥꯏ ꯁꯥꯎꯅꯤꯡꯅ, "ꯇꯥ ꯊꯣꯡꯕꯅ ꯆꯤꯜꯂꯤꯕ ꯊꯕꯛꯁꯤ ꯀꯔꯤꯅꯣ?" ꯊꯣꯡꯕꯅ, "ꯂꯤꯛꯂꯥꯏ, ꯅꯪꯁꯨ ꯚꯥꯞ ꯌꯥꯝꯅ ꯇꯥꯗꯦ꯫ ꯏꯃꯥꯍꯣꯏ ꯕꯕꯥꯍꯣꯏꯒꯤ ꯊꯕꯛꯇ ꯑꯩꯁꯨ ꯃꯇꯦꯡ ꯄꯥꯡꯂꯤꯕꯅꯤ꯫ ꯍꯧꯖꯤꯛ ꯂꯨꯍꯣꯡꯕꯒꯤ ꯃꯇꯝ ꯅꯠꯇ꯭ꯔꯤ꯫" ꯂꯤꯛꯂꯥꯏꯅ, "ꯏꯕꯥꯅꯤ ꯂꯨꯍꯣꯡꯂꯒ ꯊꯕꯛꯇꯣ ꯄꯨꯟꯅ ꯇꯧꯃꯤꯟꯅꯁꯤ꯫ ꯑꯩ ꯌꯨꯝꯗ ꯌꯥꯝꯅ ꯂꯩꯅꯤꯡꯗ꯭ꯔꯦ꯫" ꯊꯣꯝꯕ ꯂꯤꯛꯂꯥꯏꯗ ꯃꯨꯟꯅ ꯌꯦꯡꯗꯨꯅ, "ꯂꯤꯛꯂꯥꯏ, ꯅꯪ ꯇꯁꯦꯡꯅ ꯂꯨꯍꯣꯡꯒꯦ ꯈꯜꯂꯕ꯭ꯔꯥ?" "ꯇꯥ ꯊꯣꯝꯕ, ꯇꯥ ꯊꯣꯝꯕ ꯍꯣꯏꯒꯤ ꯑꯍꯜ ꯂꯃꯟ ꯊꯥꯔꯛꯑꯣ꯫" ꯊꯣꯝꯕꯅ, "ꯍꯣꯏ, ꯐꯔꯦ꯫ ꯅꯪꯅ ꯑꯗꯨꯝꯅ ꯈꯜꯂꯕꯅꯤꯅ ꯑꯩ ꯅꯨꯃꯤꯠ ꯑꯐꯕ ꯑꯃ ꯌꯦꯡꯂꯒ ꯏꯃꯥ ꯍꯣꯏ ꯊꯥꯔꯛꯂꯒꯦ꯫ ꯑꯩꯁꯨ ꯍꯜꯂꯒꯦ꯫ ꯊꯦꯡꯂꯦ, ꯅꯪꯁꯨ ꯐꯖꯅ ꯍꯜꯂꯨ꯫" ꯂꯤꯛꯂꯥꯏꯁꯨ ꯊꯣꯝꯕꯅ ꯃꯍꯥꯛꯅ ꯍꯥꯏꯕ ꯋꯥꯗꯨ ꯌꯥꯔꯛꯄꯗꯨꯗ ꯍꯔꯥꯎꯅ ꯃꯌꯨꯝꯗ ꯍꯜꯂꯛꯂꯝꯃꯤ꯫ ꯑꯁꯨꯝꯅ ꯃꯇꯝ ꯈꯔꯁꯨ ꯍꯧꯖꯤꯟꯈꯤ꯫ ꯍꯦꯟꯉꯥꯟꯕꯗꯣ ꯑꯗꯨꯃꯛ ꯇꯨꯔꯦꯜꯗ ꯉꯥ ꯐꯥꯕ ꯆꯠꯂꯤ꯫ ꯑꯇꯣꯞꯄ ꯊꯕꯛꯁꯨ ꯊꯣꯏꯅ ꯆꯠꯅꯤꯡꯉꯥꯏ ꯂꯩꯇꯕꯗꯨꯗ ꯃꯥꯅ ꯆꯠꯄ ꯈꯨꯗꯤꯡ ꯊꯝꯕꯥꯜꯗꯨ ꯑꯗꯨꯃꯛ ꯁꯥꯠꯂꯝꯃꯤ꯫ ꯑꯗꯨꯒ ꯃꯍꯥꯛꯅ ꯍꯜꯂꯛꯄꯗꯅ ꯊꯝꯕꯥꯜ ꯁꯥꯠꯂꯤꯕꯗꯨ ꯁꯥꯠꯂꯝꯗꯕꯗꯨꯗ ꯋꯥꯈꯜꯗ ꯀꯔꯤꯅꯣ ꯑꯃ ꯈꯜꯂꯛꯏ꯫ ꯅꯣꯡꯃ ꯅꯨꯃꯤꯠ ꯑꯃꯅꯤ, ꯍꯦꯟꯉꯥꯟꯕ ꯑꯌꯨꯛ ꯉꯟꯇꯥꯅ ꯆꯥꯛ ꯇꯣꯛꯂꯕ ꯃꯇꯨꯡꯗ ꯇꯨꯔꯦꯜꯗ ꯂꯥꯛꯄꯗꯅꯤ ꯃꯥꯅ ꯍꯦꯛ ꯍꯦꯛ ꯎꯕ ꯊꯝꯕꯥꯜꯗꯨ ꯑꯗꯨꯃꯛ ꯁꯥꯠꯂꯝꯃꯤ꯫ ꯍꯦꯟꯉꯥꯟꯕ ꯉꯁꯤꯗꯤ ꯉꯥ ꯐꯥꯔꯤꯕꯅꯤ ꯇꯧꯔꯤꯕꯗꯨ ꯄꯨꯛꯅꯤꯡ ꯏꯆꯪ ꯆꯪꯂꯝꯗꯦ꯫ ꯄꯥꯠ ꯑꯗꯣꯝꯗ ꯑꯗꯨꯃꯛ ꯌꯦꯡꯗꯨꯅ ꯂꯩ꯫ ꯅꯨꯄꯤꯁꯤꯒꯤ ꯃꯈꯨꯠꯇ ꯊꯝꯕꯥꯜ ꯄꯥꯏꯕꯁꯨ ꯎꯗꯦ꯫ ꯃꯊꯟꯗ ꯑꯃꯨꯛ ꯃꯀꯣꯛꯇꯨꯗ ꯈꯟꯖꯩ, "ꯍꯦꯛꯑꯝꯕꯁꯨ ꯌꯥꯔꯦꯗ꯫ ꯅꯨꯄꯤꯁꯤꯡꯗꯤ ꯂꯩꯒꯨꯝꯕꯁꯤ ꯌꯥꯝꯅ ꯄꯥꯝꯖꯕꯅꯤ꯫" ꯂꯥꯞꯅ ꯎꯔꯤꯕ ꯅꯨꯄꯤꯗꯣ ꯑꯁꯨꯝ ꯑꯁꯨꯝ ꯆꯠꯈꯤꯕꯗꯨ ꯎꯕꯗ ꯍꯦꯟꯉꯥꯟꯕ ꯅꯨꯄꯤ ꯑꯗꯨꯒꯤ ꯃꯁꯛꯇꯣ ꯅꯛꯁꯤꯟꯗꯨꯅ ꯌꯦꯡꯅꯤꯡꯕ ꯐꯥꯎꯔꯛꯂꯝꯃꯤ꯫ ꯃꯆꯤꯜꯗꯁꯨ ꯑꯃꯨꯛ ꯁꯣꯟꯖꯩ, "ꯑꯩꯕꯨ ꯅꯨꯄꯤ ꯑꯁꯤ ꯌꯦꯡꯂꯨꯁꯤꯔꯅꯤ?" ꯉꯥ ꯐꯥꯔꯝꯕꯗꯨ ꯁꯞ ꯑꯃꯨꯛ ꯂꯦꯞꯇꯨꯅ, "ꯍꯦꯔꯥ ꯅꯨꯄꯥꯅꯕꯨ ꯑꯁꯨꯛ ꯌꯦꯡꯅꯤꯡꯉꯁꯤꯕꯨ ꯌꯦꯡꯗꯅꯗꯤ ꯇꯣꯛꯑꯔꯣꯏꯗ꯫" ꯁꯤ ꯍꯥꯏꯗꯨꯅ ꯃꯥꯁꯨ ꯅꯨꯄꯤ ꯑꯗꯨꯅ ꯆꯠꯈꯤꯕ ꯃꯥꯏꯀꯩ ꯑꯗꯨꯗ ꯂꯥꯛꯂꯝꯃꯤ꯫ ꯅꯨꯄꯤꯗꯨꯅ ꯅꯥꯄꯤ ꯈꯔ ꯁꯣꯡꯕ ꯖꯒꯥ ꯑꯃꯗ ꯇꯥꯁꯤꯟꯗꯨꯅ ꯂꯩ꯫ ꯃꯥꯒꯤ ꯑꯀꯣꯏꯕꯗꯁꯨ ꯎꯆꯦꯛ ꯀꯌꯥꯅ ꯈꯣꯡꯂꯤ꯫ ꯎꯆꯦꯛꯅ ꯈꯣꯡꯕꯒꯤ ꯃꯈꯣꯜ ꯑꯗꯨ ꯇꯥꯔꯕꯗ ꯅꯨꯄꯤ ꯑꯗꯨ ꯍꯥꯏꯔꯞ ꯃꯣꯃꯣꯟ ꯅꯣꯛꯆꯔꯤ꯫ ꯑꯗꯨꯒ ꯇꯞꯂꯞꯅ ꯎꯆꯦꯛꯁꯤꯡ ꯑꯗꯨꯗ ꯌꯦꯡꯗꯨꯅ ꯍꯥꯏꯔꯤ, "ꯍꯦ ꯏꯇꯥ, ꯑꯩꯁꯨ ꯅꯈꯣꯏꯒꯨꯝꯅ ꯏꯅꯤꯡ ꯇꯝꯅ ꯄꯥꯏꯅꯤꯡꯏ꯫ ꯅꯈꯣꯏꯒꯤ ꯄꯨꯟꯁꯤꯕꯨ ꯑꯩꯅ ꯌꯥꯝꯅ ꯀꯜꯂꯛꯏ꯫" ꯃꯄꯤ ꯏꯔꯥ ꯈꯖꯤꯛꯁꯨ ꯆꯦꯜꯂꯤ꯫ ꯍꯦꯟꯉꯥꯟꯕ ꯃꯇꯧ ꯑꯗꯨ ꯌꯦꯡꯕ ꯉꯝꯗꯦ꯫ ꯉꯁꯤꯗ ꯊꯦꯡꯅꯕꯤ ꯂꯝꯂꯥꯟꯕꯤ ꯑꯃ ꯑꯣꯏꯔꯕꯁꯨ, ꯅꯨꯄꯤꯗꯨꯒꯤ ꯑꯋꯥꯕ ꯃꯇꯧ ꯑꯗꯨ ꯎꯕꯗ ꯃꯍꯥꯛꯁꯨ ꯆꯩꯅꯥ ꯐꯥꯎꯔꯛꯏ, ꯃꯉꯣꯟꯗ ꯊꯣꯛꯄꯒꯨꯝꯅ꯫ ꯅꯨꯄꯤꯗꯨꯁꯨ ꯋꯥ ꯇꯞꯅ ꯇꯞꯅ ꯍꯥꯏ, "ꯏꯇꯥ, ꯅꯈꯣꯏꯗꯤ ꯅꯇꯥꯔꯣꯏꯁꯤꯡꯒ ꯁꯪꯒꯨ ꯁꯪꯒꯨ ꯄꯥꯏꯗꯨꯅ ꯁꯥꯟꯅꯔꯤ, ꯑꯗꯨꯕꯨ ꯑꯩꯒꯤꯗꯤ ꯀꯅꯥꯁꯨ ꯂꯩꯇꯦ꯫" ꯃꯀꯣꯛꯇ ꯐꯦꯠ ꯐꯦꯠ ꯑꯃꯨꯛ ꯍꯥꯏ, "ꯂꯩ, ꯑꯩꯒꯤꯁꯨ ꯅꯈꯣꯏ ꯃꯌꯥꯝ, ꯑꯩꯒꯤꯗꯤ ꯀꯔꯤꯁꯨ ꯋꯥꯠꯇꯦ꯫" ꯋꯥꯗꯨ ꯍꯥꯏꯗꯨꯅ ꯍꯥꯏꯔꯞꯀꯁꯨ ꯅꯣꯛꯆꯔꯤ꯫ ꯍꯦꯟꯉꯥꯟꯕ ꯅꯨꯄꯤꯗꯨꯒꯤ ꯃꯇꯧ ꯑꯗꯨ ꯌꯦꯡꯗꯨꯅ ꯑꯗꯨꯃꯛ ꯂꯩ꯫ ꯅꯨꯄꯤꯗꯨꯁꯨ ꯇꯞꯅ ꯇꯞꯅ ꯎꯆꯦꯛꯀꯤ ꯃꯔꯣꯜ ꯈꯪꯕꯒꯨꯝꯅ ꯋꯥꯔꯤ ꯁꯥꯔꯤ꯫ "ꯑꯗꯣ ꯏꯇꯥꯁꯤꯡ, ꯑꯩꯁꯤ ꯌꯥꯝꯅ ꯐꯖꯕ꯭ꯔꯥ?" ꯎꯆꯦꯛꯁꯤꯡ ꯑꯗꯨꯁꯨ ꯆꯦꯛ ꯆꯦꯛ ꯍꯥꯏꯗꯨꯅ ꯈꯣꯡꯏ꯫ ꯅꯨꯄꯤ ꯑꯗꯨ ꯅꯣꯛꯂꯒ, "ꯐꯖꯩ ꯍꯥꯏꯔꯤꯕ꯭ꯔꯣ? ꯏꯇꯥ, ꯊꯤꯕꯅꯤꯗ꯫ ꯑꯗꯣ ꯏꯇꯥ, ꯅꯈꯣꯏꯁꯤꯡꯁꯦ ꯌꯥꯝꯅ ꯐꯩ꯫ ꯃꯊꯪ ꯃꯄꯣꯛꯇꯣ ꯂꯩꯔꯝꯂꯕꯗꯤ ꯑꯩꯁꯨ ꯅꯈꯣꯏꯒꯤ ꯅꯔꯛꯇ ꯇꯤꯟꯖꯒꯦ꯫" ꯍꯦꯟꯉꯥꯟꯕ ꯅꯨꯄꯤ ꯑꯗꯨꯒꯤ ꯋꯥꯍꯩ ꯈꯨꯗꯤꯡ ꯃꯍꯥꯛꯀꯤ ꯊꯃꯣꯏꯗ ꯆꯩꯅꯥ ꯍꯦꯟꯅ ꯍꯦꯟꯅ ꯐꯥꯎꯔꯛꯏ꯫ ꯃꯇꯝꯁꯨ ꯁꯨꯝ ꯁꯨꯝ ꯊꯦꯡꯖꯤꯜꯂꯛꯏ꯫ ꯍꯦꯟꯉꯥꯟꯕꯁꯨ ꯃꯌꯨꯝꯗ ꯍꯟꯒꯦ ꯍꯥꯏꯕꯒꯤ ꯋꯥꯈꯜ ꯃꯉꯣꯟꯗ ꯂꯩꯔꯝꯗꯦ꯫ ꯃꯐꯝ ꯑꯗꯨꯗ ꯂꯦꯞꯇꯨꯅ ꯅꯨꯄꯤ ꯑꯗꯨꯒꯤ ꯃꯇꯧꯗꯨ ꯌꯦꯡꯗꯨꯅ ꯂꯩꯔꯤ, ꯊꯋꯥꯏ ꯇꯥꯅ꯫ ꯃꯝꯂꯤ ꯃꯝꯂꯤ ꯇꯧꯔꯛꯄꯗꯨꯗ ꯍꯦꯟꯉꯥꯟꯕ ꯋꯥꯈꯜ ꯈꯜꯂꯛꯂꯤ꯫ ꯌꯨꯝꯗ ꯍꯟꯕ ꯊꯦꯡꯂꯒꯅꯤ ꯍꯥꯏꯕꯤ ꯃꯇꯥꯒꯨꯝꯅ ꯍꯦꯟꯉꯥꯟꯕ ꯃꯥꯒꯤ ꯃꯄꯣꯠ ꯃꯆꯩꯁꯤꯡ ꯑꯗꯨ ꯇꯨꯔꯦꯜ ꯃꯄꯥꯜꯗꯒꯤ ꯂꯧꯔꯨꯔꯕ ꯃꯇꯨꯡꯗ ꯃꯌꯨꯝꯗ ꯍꯜꯂꯛꯂꯝꯃꯤ꯫ ꯍꯦꯟꯉꯥꯟꯕꯅ ꯍꯜꯂꯛꯄꯗ ꯊꯥꯖꯗꯣ ꯃꯥꯡꯒꯣꯜꯗ ꯐꯝꯗꯨꯅ ꯂꯩꯔꯝꯃꯤ꯫ ꯊꯥꯖ ꯃꯆꯥ ꯆꯪꯂꯛꯄꯗꯨ ꯎꯕꯗ ꯍꯪꯂꯛꯏ, "ꯏꯕꯨꯡꯉꯣ, ꯉꯁꯤꯗꯤ ꯀꯩꯗꯧꯔꯦ ꯑꯁꯨꯛ ꯊꯦꯡꯂꯤꯕꯁꯤꯗꯤ?" ꯍꯦꯟꯉꯥꯟꯕ ꯃꯃꯥꯗ ꯑꯣꯏꯗꯕ ꯉꯥꯡꯏ꯫ "ꯏꯃꯥ, ꯂꯝꯕꯤꯗ ꯍꯜꯂꯛꯄꯗ ꯏꯃꯥꯟꯅꯕ ꯑꯃ ꯊꯦꯡꯅꯔꯨꯗꯅ ꯉꯥꯏꯍꯥꯛ ꯋꯥꯔꯤ ꯁꯥꯗꯅ ꯂꯩꯊꯣꯛꯂꯨꯔꯦ꯫" "ꯑꯣ, ꯐꯔꯦ ꯐꯔꯦ, ꯅꯪꯁꯨ ꯅꯊꯧ ꯇꯧꯖꯔꯨꯔꯣ ꯅꯁꯥ ꯁꯦꯡꯂꯒ꯫" "ꯍꯣꯏ ꯏꯃꯥ꯫" ꯊꯥꯖ ꯃꯆꯥꯅ ꯍꯦꯛ ꯆꯠꯈꯤꯕꯒ ꯅꯤꯡꯉꯝꯗꯨꯅ ꯁꯣꯜꯂꯛꯏ, "ꯑꯩꯒꯤ ꯏꯆꯥꯁꯤ ꯃꯃꯥꯟꯅꯕ ꯑꯃꯠꯇꯒ ꯐꯥꯎꯕ ꯄꯨꯟꯕ ꯐꯪꯂꯛꯇ꯭ꯔꯕꯅꯤ꯫ ꯑꯁꯨꯛ ꯃꯔꯥꯏꯕꯛ ꯊꯤꯈ꯭ꯔꯦꯗꯀꯣ꯫" ꯑꯁꯨꯝꯅ ꯃꯇꯝꯅ ꯀꯅꯥꯕꯨꯁꯨ ꯉꯥꯏꯕꯤꯗꯦ꯫ ꯑꯁꯨꯝ ꯑꯁꯨꯝ ꯆꯠꯈꯤ꯫ ꯂꯤꯛꯂꯥꯏꯁꯨ ꯑꯍꯜ ꯃꯁꯦꯟ ꯍꯥꯏꯅ ꯁꯤꯡꯅꯗꯨꯅ ꯂꯨꯍꯣꯡꯕꯒꯤ ꯃꯇꯝ ꯂꯦꯞꯂꯝꯃꯤ꯫ ꯄꯥꯎꯗꯨ ꯍꯦꯡꯉꯥꯟꯕꯁꯨ ꯇꯥꯔꯦ꯫ ꯈꯪꯂꯦ ꯄꯨꯝꯅꯃꯛ ꯂꯤꯛꯂꯥꯏ ꯂꯨꯍꯣꯡꯒꯗꯧꯔꯦ ꯍꯥꯏꯕ꯫ ꯍꯦꯡꯉꯥꯟꯕꯁꯨ ꯂꯤꯛꯂꯥꯏꯒꯤ ꯄꯥꯎꯗꯨ ꯇꯥꯕꯗ ꯅꯨꯡꯉꯥꯏꯇꯕꯗꯤ ꯐꯥꯎꯔꯝꯃꯤ꯫ ꯑꯗꯨꯕꯨ ꯃꯍꯥꯛ ꯊꯣꯏꯅ ꯍꯦꯟꯅꯗꯤ ꯈꯟꯖꯤꯜꯂꯨꯗ꯭ꯔꯤ꯫ ꯑꯗꯨꯃꯛ ꯂꯥꯏꯕꯛꯇ ꯇꯝꯂꯝꯂꯕꯅꯤ ꯍꯥꯏꯗꯨꯅ ꯈꯟꯗꯣꯛꯏ꯫ ꯅꯣꯡꯃ ꯍꯦꯟꯉꯥꯟꯕ ꯃꯍꯥꯛꯅ ꯍꯦꯛ ꯍꯦꯛ ꯂꯥꯛꯄ ꯇꯨꯔꯦꯜꯗꯨꯗ ꯂꯥꯛꯂꯝꯃꯤ꯫ ꯍꯦꯟꯉꯥꯟꯕ ꯅꯍꯥꯟ ꯃꯈꯩꯒꯤ ꯃꯇꯧꯒꯨꯝꯅ ꯅꯨꯄꯤ ꯑꯃ ꯏꯁꯤꯡꯒꯤ ꯏꯃꯥꯏꯗꯨꯗ ꯃꯨꯟꯅ ꯌꯦꯡꯗꯨꯅ ꯂꯩꯔꯤꯕꯗꯨ ꯎꯕꯗ ꯉꯁꯤꯗꯤ ꯀꯔꯤ ꯈꯜꯂꯨꯔꯕꯅꯣ ꯈꯪꯗꯦ꯫ ꯌꯥꯝꯅ ꯊꯨꯅ ꯅꯨꯄꯤ ꯑꯗꯨꯒꯤ ꯃꯅꯥꯛꯇ ꯆꯪꯂꯛꯂꯝꯃꯤ꯫ ꯅꯨꯄꯤ ꯑꯗꯨ ꯋꯥꯈꯜ ꯑꯃꯗ ꯇꯥꯎꯗꯨꯅ ꯂꯩꯔꯝꯕꯅꯤ꯫ ꯃꯤ ꯂꯥꯛꯄꯒꯤ ꯁꯥꯎꯝ ꯐꯪꯕꯗ ꯃꯃꯥꯏ ꯐꯠ ꯂꯩꯊꯣꯔꯛꯏ꯫ ꯍꯦꯟꯉꯥꯟꯕ ꯅꯨꯄꯤ ꯑꯗꯨꯒꯤ ꯃꯁꯛ ꯃꯇꯧꯗꯨ ꯎꯕꯗ ꯉꯥꯏꯍꯥꯛꯇꯤ ꯃꯤꯠ ꯆꯣꯏꯊꯣꯛꯇꯅ ꯌꯦꯡꯗꯨꯅ ꯂꯩꯔꯤ꯫ ꯅꯨꯄꯤꯗꯨ ꯍꯦꯟꯉꯥꯟꯕꯗ ꯌꯦꯡꯉꯝꯗꯨꯅ ꯍꯥꯊꯨ ꯍꯥꯊꯨ ꯆꯠꯈꯤꯒꯦ ꯇꯧꯕꯒ ꯍꯦꯟꯉꯥꯟꯕ ꯌꯥꯝꯅ ꯊꯨꯅ ꯅꯨꯄꯤ ꯑꯗꯨꯕꯨ ꯆꯠꯈꯤꯕꯅ ꯍꯥꯟꯕ ꯇꯥꯔꯦ ꯈꯟꯗꯅ ꯍꯥꯏꯔꯛꯏ, "ꯑꯃꯨꯛꯇ ꯉꯥꯏꯕꯤꯈꯣꯕ꯫" ꯅꯨꯄꯤꯗꯨ ꯃꯃꯥꯏ ꯅꯣꯟꯈꯠꯂꯛꯇꯦ꯫ ꯅꯣꯟꯊꯥꯗꯨꯅ ꯑꯗꯨꯃꯛ ꯈꯨꯝꯃꯛꯏ, "ꯀꯔꯤ ꯇꯥꯛꯄꯤꯒꯗꯕ?" ꯍꯦꯟꯉꯥꯟꯕ ꯅꯨꯄꯤꯗꯨꯗ ꯃꯨꯟꯅ ꯌꯦꯡꯗꯨꯅ, "ꯅꯪꯅ ꯃꯐꯝꯁꯤꯗ ꯑꯗꯨꯃꯛ ꯂꯥꯛꯂꯤꯕꯁꯤ ꯊꯝꯕꯥꯜ ꯍꯦꯛꯄ ꯂꯥꯛꯂꯤꯕ꯭ꯔꯥ?" ꯅꯨꯄꯤ ꯑꯗꯨ ꯃꯃꯥꯏ ꯅꯣꯟꯊ ꯅꯣꯟꯊꯅ ꯈꯨꯝꯃꯛꯏ, "ꯏꯕꯨꯡ, ꯑꯩꯗꯤ ꯊꯝꯕꯥꯜ ꯍꯦꯛꯄ ꯂꯥꯛꯄ ꯅꯠꯆꯗꯦ꯫" ꯍꯦꯟꯉꯥꯟꯕꯅ, "ꯊꯝꯕꯥꯜ ꯍꯦꯛꯄ ꯂꯥꯛꯄ ꯅꯠꯇ꯭ꯔꯕꯗꯤ ꯅꯪꯗꯤ ꯃꯐꯝꯁꯤꯗ ꯀꯩꯗꯧꯕ ꯂꯥꯛꯄꯅꯣ?" ꯅꯨꯄꯤꯗꯨꯅ ꯃꯄꯤ ꯏꯔꯥ ꯈꯖꯤꯛ ꯆꯦꯟꯅ ꯍꯥꯏꯔꯛꯏ, "ꯏꯕꯨꯡ, ꯑꯩꯅ ꯃꯐꯝꯁꯤꯗ ꯂꯥꯛꯄꯁꯤꯗꯤ ꯑꯩꯒꯤ ꯄꯥꯞꯅꯅꯤ꯫" ꯍꯦꯟꯉꯥꯟꯕ ꯒ꯭ꯌꯥꯟ ꯏꯉꯥꯎ ꯉꯥꯎꯔꯦ ꯅꯨꯄꯤꯗꯨꯒꯤ ꯋꯥꯍꯩꯗꯨꯗ꯫ "ꯏꯆꯟ, ꯅꯪꯅ ꯍꯥꯏꯔꯤꯕꯗꯨ ꯑꯩ ꯒ꯭ꯌꯥꯟ ꯇꯥꯕ ꯉꯝꯗ꯭ꯔꯦ꯫" ꯅꯨꯄꯤ ꯑꯗꯨ ꯃꯈꯣꯜ ꯈꯖꯤꯛ ꯅꯤꯛꯂꯤ꯫ "ꯇꯥꯔꯣꯏ, ꯏꯕꯨꯡꯅ ꯒ꯭ꯌꯥꯟ ꯇꯥꯕ ꯉꯝꯂꯣꯏ꯫ ꯀꯔꯝꯅ ꯒ꯭ꯌꯥꯟ ꯇꯥꯕ ꯉꯝꯒꯅꯤ? ꯑꯩꯍꯥꯛꯅ ꯋꯥꯔꯤꯗꯨ ꯂꯤꯗ꯭ꯔꯕꯗꯤ꯫" ꯍꯦꯟꯉꯥꯟꯕꯅ, "ꯀꯔꯤ ꯋꯥꯔꯤ?" ꯅꯨꯄꯤꯗꯨ ꯃꯃꯥꯏ ꯇꯞꯅ ꯅꯣꯟꯈꯠꯂꯛ ꯍꯦꯟꯉꯥꯟꯕꯗ ꯃꯄꯤ ꯏꯔꯥ ꯈꯖꯤꯛ ꯆꯦꯟꯅ ꯌꯦꯡꯗꯨꯅ ꯋꯥꯔꯤ ꯂꯤꯕ ꯍꯧꯔꯛꯂꯤ꯫ ꯈꯨꯡꯒꯪ ꯑꯃꯗꯅꯤ꯫ ꯍꯦꯂꯩꯃ ꯃꯥꯒꯤꯅꯤ ꯍꯥꯏꯕꯗ ꯀꯅꯥꯁꯨ ꯍꯟꯅ ꯌꯦꯡꯕꯤꯅꯕ ꯑꯃꯠꯇ ꯂꯩꯔꯝꯗꯦ꯫ ꯃꯃꯥ ꯃꯄꯥꯅ ꯊꯝꯕꯤꯔꯝꯕ ꯌꯨꯝ ꯄꯤꯛꯇꯛ ꯇꯧꯕ ꯑꯃꯗ ꯃꯊꯟꯇ ꯂꯩꯖꯔꯝꯃꯤ꯫ ꯍꯦꯂꯩꯃ ꯑꯌꯨꯛ ꯉꯟꯇꯥꯅ ꯆꯥꯛꯉꯟ ꯆꯥꯔꯗꯨꯅ ꯉꯥ ꯐꯥꯅꯕꯅꯤ ꯍꯥꯏꯗꯨꯅ ꯏꯟ ꯄꯤꯛꯇꯛ ꯇꯧꯕ ꯃꯆꯥꯗꯨ ꯉꯝꯕꯣꯏ ꯉꯝꯗꯕꯣꯏ ꯈꯨꯜꯒꯤ ꯄꯨꯈ꯭ꯔꯤ ꯑꯗꯨꯗ ꯄꯨꯔꯛꯂꯝꯃꯤ꯫ ꯍꯦꯂꯩꯃꯅ ꯃꯐꯝ ꯑꯗꯨ ꯌꯧꯔꯛꯄꯗ ꯈꯨꯜꯗꯨꯒꯤ ꯑꯍꯜ ꯅꯍꯥ ꯈꯔꯁꯨ ꯂꯩꯔꯝꯃꯤ꯫ ꯍꯦꯂꯩꯃ ꯑꯍꯜꯁꯤꯡꯗꯨꯗ ꯑꯣꯟꯁꯤꯟꯗꯨꯅ, "ꯏꯅꯦ, ꯉꯥ ꯀꯌꯥꯝ ꯂꯛꯑꯒꯦ?" ꯑꯍꯜ ꯅꯨꯄꯤ ꯑꯃꯅ ꯈꯨꯝꯃꯛꯏ, "ꯌꯥꯝꯅ ꯂꯛꯑꯦ ꯉꯁꯤꯗꯤ, ꯉꯔꯥꯡ ꯅꯣꯡ ꯇꯥꯈꯤꯕꯅ꯫" ꯑꯁꯨꯝꯅ ꯍꯦꯂꯩꯃꯁꯨ ꯑꯍꯜꯁꯤꯡ ꯑꯗꯨꯒ ꯋꯥꯔꯤ ꯁꯥꯅ ꯁꯥꯅ ꯉꯥꯗꯨ ꯌꯥꯝꯅ ꯍꯔꯥꯎꯅ ꯐꯥꯔꯤ꯫ ꯄꯨꯡꯁꯨ ꯁꯨꯝ ꯊꯦꯡꯖꯤꯜꯂꯛꯄꯅ ꯅꯨꯃꯤꯠ ꯆꯞ ꯌꯨꯡꯕ ꯃꯇꯝ ꯑꯣꯏꯔꯝꯃꯤ꯫ ꯍꯦꯂꯩꯃ ꯑꯍꯜ ꯅꯨꯄꯤ ꯑꯃꯗ ꯑꯣꯟꯁꯤꯟꯗꯨꯅ, "ꯏꯅꯦ, ꯍꯜꯂꯗꯣꯏꯔꯥ?" ꯑꯍꯜ ꯅꯨꯄꯤ ꯑꯗꯨꯅ ꯑꯃꯨꯛ ꯍꯥꯏꯔꯛꯏ, "ꯍꯣꯏ ꯏꯕꯦꯝꯃ, ꯏꯅꯦꯁꯨ ꯍꯜꯂꯒꯦ꯫ ꯍꯣꯔꯦꯟ ꯉꯥꯏꯍꯥꯛ ꯂꯩꯔꯒ ꯑꯃꯨꯛ ꯂꯥꯛꯀꯦ꯫" ꯑꯍꯜ ꯅꯨꯄꯤꯗꯨꯁꯨ ꯑꯗꯨꯝ ꯍꯟꯈꯤꯔꯝꯃꯤ꯫ ꯑꯁꯨꯝꯅ ꯁꯨꯝ ꯂꯩꯔꯛꯄꯅ ꯌꯥꯆꯪꯂꯛꯄꯒꯤ ꯃꯇꯝ ꯑꯣꯏꯔꯛꯇꯧꯔꯦ ꯍꯥꯏꯗꯅ ꯍꯦꯂꯩꯃꯁꯨ ꯃꯌꯨꯝꯗ ꯍꯥꯊꯨ ꯍꯥꯊꯨ ꯍꯜꯂꯛꯂꯝꯃꯤ꯫ ꯍꯦꯂꯩꯃ ꯍꯜꯂꯛꯄꯒꯤ ꯃꯁꯥ ꯃꯎ ꯁꯦꯡꯗꯣꯛꯂꯕ ꯃꯇꯨꯡ ꯂꯥꯏ ꯊꯥꯎꯃꯩ ꯊꯥꯗꯣꯛꯂꯤ꯫ ꯃꯊꯟꯇ ꯂꯩꯕꯅ ꯌꯨꯝ ꯑꯗꯨꯁꯨ ꯏꯆꯤꯛ ꯆꯤꯛꯄ ꯍꯥꯏꯕꯗꯨ ꯑꯣꯏꯔꯝꯃꯤ꯫ ꯃꯊꯪꯒꯤ ꯑꯌꯨꯛ ꯌꯦꯟꯗꯥ ꯑꯉꯟꯕꯅꯤ꯫ ꯍꯦꯂꯩꯃ ꯉꯁꯤꯗꯤ ꯋꯥꯈꯜ ꯅꯨꯡꯉꯥꯏꯅ ꯊꯣꯛꯂꯛꯏ꯫ "ꯀꯗꯣꯝ ꯅꯥꯀꯜꯗ ꯆꯠꯁꯤꯒꯦ? ꯃꯌꯥꯝꯅ ꯃꯃꯥꯡ ꯃꯥꯏꯀꯩꯔꯣꯝꯒꯤ ꯄꯥꯠꯇꯨꯗ ꯊꯝꯕꯥꯜ ꯐꯖꯕ ꯑꯃ ꯍꯧꯏ ꯍꯥꯏꯕꯅꯤ꯫ ꯑꯗꯨ ꯑꯣꯏꯅ ꯌꯦꯡꯂꯨꯒꯦ꯫ ꯃꯤꯌꯥꯝꯅ ꯊꯝꯕꯥꯜꯗꯣ ꯌꯥꯝꯅ ꯐꯖꯩ ꯍꯥꯏꯅꯕꯅꯤ, ꯍꯦꯛꯄꯁꯨ ꯐꯠꯇꯦꯅ ꯍꯥꯏꯅꯕꯅꯤ꯫" ꯑꯁꯨꯝꯅ ꯃꯥꯁꯨ ꯌꯥꯝꯅ ꯍꯔꯥꯎꯅ ꯃꯃꯥꯡ ꯃꯥꯏꯀꯩ ꯄꯥꯡꯂꯛꯏ꯫ ꯍꯦꯂꯩꯃ ꯃꯐꯝ ꯑꯗꯨ ꯌꯧꯔꯛꯄꯗ ꯄꯥꯠꯇꯨꯗ ꯊꯝꯕꯥꯜ ꯃꯈꯜ ꯃꯈꯜ ꯁꯥꯠꯂꯤꯕꯗꯨ ꯎꯔꯦ꯫ ꯍꯦꯂꯩꯃ ꯃꯥꯒꯤ ꯄꯨꯛꯅꯤꯡ ꯋꯥꯈꯜ ꯄꯨꯝꯅꯃꯛ ꯅꯥꯏꯇꯣꯝ ꯃꯊꯟ ꯇꯣꯉꯥꯟꯅ ꯁꯥꯠꯂꯤꯕ ꯊꯝꯕꯥꯜꯗꯨꯗ ꯃꯤꯠꯌꯦꯡ ꯊꯝꯃꯛꯏ꯫ ꯍꯦꯂꯩꯃ ꯃꯄꯨꯛꯅꯤꯡꯗꯁꯨ ꯃꯔꯣꯜ ꯂꯣꯜꯂꯤ꯫ "ꯑꯩꯕꯨ ꯍꯦꯛꯑꯁꯤꯔꯅꯦ ꯊꯝꯕꯥꯜꯁꯦ? ꯃꯤꯌꯥꯝꯅ ꯐꯠꯇꯦ ꯍꯥꯏꯅꯕꯁꯤꯅ ꯀꯝꯗꯧꯕ? ꯑꯩꯅ ꯍꯦꯛꯂꯨꯔꯒꯅ ꯀꯔꯤ ꯑꯣꯏꯔꯛꯄ?" ꯍꯦꯂꯩꯃ ꯊꯝꯕꯥꯜꯗꯨꯅ ꯃꯥꯒꯤ ꯄꯨꯛꯅꯤꯡ ꯋꯥꯈꯜꯕꯨ ꯆꯤꯡꯁꯤꯟꯕꯒꯨꯝ ꯇꯧꯔꯛꯏ꯫ ꯇꯨꯡꯗ ꯀꯔꯤ ꯑꯣꯏꯔꯛꯀꯅꯤ ꯍꯥꯏꯕ ꯈꯪꯈꯤꯗ꯭ꯔꯤ꯫ ꯊꯝꯕꯥꯜ ꯑꯗꯨ ꯍꯦꯛꯅꯤꯡꯕꯒꯤ ꯃꯌꯥꯏꯅ ꯍꯦꯂꯩꯃ ꯇꯞꯅ ꯄꯥꯠꯇꯨꯗ ꯀꯨꯝꯊꯔꯛ ꯅꯥꯏꯇꯣꯝ ꯁꯥꯠꯂꯤꯕꯤ ꯊꯝꯕꯥꯜ ꯑꯗꯨ ꯍꯦꯛ ꯍꯦꯛꯂꯨꯕꯒ ꯃꯈꯨꯠꯇ ꯄꯥꯏꯔꯤꯕ ꯊꯝꯕꯥꯜ ꯑꯗꯨꯗꯒꯤ ꯑꯔꯪ ꯑꯔꯪꯕ ꯇꯟꯗꯟꯒꯨꯝꯕ ꯈꯔ ꯄꯥꯏꯊꯣꯔꯛꯏ꯫ ꯍꯦꯂꯩꯃ ꯉꯛꯅ ꯄꯥꯈꯠꯅ ꯌꯦꯡꯗꯨꯅ ꯂꯩ꯫ ꯄꯥꯏꯊꯣꯔꯛꯂꯤꯕ ꯇꯟꯗꯟ ꯃꯌꯥꯝ ꯑꯗꯨꯗꯒꯤ ꯃꯁꯛ ꯃꯇꯧꯗ ꯆꯪꯈꯣꯟꯕꯤ ꯅꯨꯄꯤ ꯑꯃꯒꯤ ꯁꯛꯇꯝꯗ ꯑꯣꯟꯊꯣꯔꯛꯂꯤ꯫ ꯍꯦꯂꯩꯃ ꯉꯛꯅ ꯅꯨꯄꯤꯗꯨꯗ ꯌꯦꯡꯂꯤ꯫ ꯅꯨꯄꯤꯗꯨ ꯃꯄꯤ ꯏꯔꯥ ꯈꯖꯤꯛ ꯆꯦꯟ ꯑꯁꯥꯎꯕ ꯈꯣꯟꯖꯦꯜꯗ ꯍꯥꯏꯔꯛꯏ, "ꯅꯪꯅ ꯃꯐꯝꯁꯤꯗ ꯂꯥꯛꯇꯨꯅ ꯊꯋꯥꯏ ꯑꯃꯒꯤ ꯄꯨꯟꯁꯤꯕꯨ ꯀꯔꯤꯁꯨ ꯂꯩꯇꯅ ꯍꯦꯛꯇꯨꯅ ꯃꯥꯡꯍꯜꯂꯤ꯫ ꯃꯗꯨꯒꯤ ꯆꯩꯔꯥꯛ ꯅꯪꯁꯨ ꯑꯩꯒꯨꯝꯅ ꯊꯝꯕꯥꯜ ꯑꯣꯟꯗꯨꯅ ꯂꯩꯌꯨ꯫" ꯍꯦꯂꯩꯃ ꯄꯥꯈꯠꯅ ꯃꯈꯨꯠ ꯑꯅꯤ ꯂꯣꯟꯅꯅ ꯍꯥꯏꯖꯔꯛꯏ, "ꯑꯩ ꯌꯥꯝꯅ ꯁꯣꯏꯈ꯭ꯔꯦ꯫ ꯑꯩꯕꯨ ꯊꯝꯕꯥꯜ ꯑꯣꯟꯗꯨꯅ ꯂꯩꯌꯨ ꯍꯥꯏꯕꯗꯨꯃꯇꯪꯗꯤ ꯍꯥꯏꯕꯤꯒꯅꯨ꯫" ꯅꯨꯄꯤꯗꯨ ꯍꯦꯂꯩꯃꯒꯤ ꯋꯥꯍꯩꯗꯨꯗ ꯅꯨꯡꯉꯥꯏꯇꯅ ꯑꯃꯨꯛꯁꯨ ꯍꯥꯏꯔꯛꯏ, "ꯑꯩꯅ ꯍꯥꯏꯈꯤꯕ ꯋꯥꯗꯤ ꯅꯪ ꯐꯪꯗꯅ ꯇꯣꯛꯂꯣꯏ꯫" ꯍꯦꯂꯩꯃ ꯀꯞꯂꯒ, "ꯃꯗꯨꯗꯗꯤ ꯍꯥꯏꯕꯤꯒꯅꯨ, ꯑꯩ ꯌꯥꯝ ꯁꯣꯏꯈ꯭ꯔꯦ, ꯑꯩꯕꯨ ꯑꯃꯨꯛꯇ ꯉꯥꯛꯄꯤꯌꯨ꯫ ꯑꯩꯅ ꯍꯥꯏꯈꯤꯕ ꯋꯥꯗꯤ ꯑꯗꯨꯃꯛ ꯊꯨꯡꯒꯅꯤ, ꯑꯗꯨꯕꯨ ꯅꯪ ꯑꯈꯥꯡ ꯀꯟꯕꯤ ꯑꯃ ꯑꯣꯏꯌꯨ꯫ ꯅꯪꯅ ꯊꯝꯕꯥꯜ ꯑꯣꯏꯕ ꯃꯇꯝꯗ ꯅꯪꯒꯤꯗꯃꯛ ꯄꯨꯟꯁꯤꯒꯤ ꯑꯣꯏꯅ ꯂꯦꯞꯄꯤꯒꯗꯕ ꯃꯤꯁꯛ ꯑꯃ ꯊꯦꯡꯅꯒꯅꯤ꯫ ꯃꯇꯝꯗꯨꯗ ꯅꯍꯥꯛ ꯃꯤ ꯑꯣꯏꯅ ꯑꯃꯨꯛ ꯑꯣꯟꯒꯅꯤ꯫ ꯃꯁꯤ ꯅꯪ ꯀꯥꯎꯒꯅꯨ꯫" ꯋꯥꯗꯨ ꯍꯥꯏꯔꯝꯗꯨꯅ ꯅꯨꯄꯤ ꯑꯗꯨ ꯃꯥꯡꯈꯤꯔꯝꯃꯤ꯫ ꯍꯦꯂꯩꯃ ꯋꯥꯔꯤ ꯑꯗꯨ ꯂꯤꯕ ꯂꯣꯏꯔꯗꯨꯅ ꯃꯄꯤ ꯇꯥꯅ ꯀꯞꯂꯤ ꯍꯥꯏꯔꯒ, "ꯏꯕꯨꯡ, ꯑꯩꯒꯤ ꯄꯨꯟꯁꯤꯗ ꯏꯕꯨꯡ ꯊꯦꯡꯅꯔꯨꯕꯅ ꯑꯩꯅ ꯃꯤ ꯑꯃꯨꯛ ꯑꯣꯟꯕ ꯐꯪꯖꯕꯅꯤ꯫ ꯃꯁꯤꯒꯤꯗꯃꯛ ꯏꯕꯨꯡꯕꯨ ꯍꯥꯏꯅꯤꯡꯉꯥꯏ ꯂꯩꯇꯅ ꯊꯥꯒꯠꯆꯔꯤ꯫" ꯍꯦꯟꯉꯥꯟꯕ ꯍꯦꯂꯩꯃꯗ ꯌꯦꯡꯂꯛꯇꯨꯅ, "ꯀꯞꯀꯅꯨ ꯏꯆꯟ, ꯅꯪꯒꯤꯗꯃꯛ ꯍꯧꯖꯤꯛꯇꯤ ꯑꯩ ꯂꯩꯔꯁꯤꯗꯤ꯫" ꯍꯦꯂꯩꯃ ꯀꯞꯄꯗꯨ ꯇꯣꯛꯂꯒ ꯍꯦꯟꯉꯥꯟꯕꯗ ꯌꯦꯡꯗꯨꯅ, "ꯏꯕꯨꯡ, ꯏꯕꯨꯡꯒꯤ ꯃꯤꯡꯗꯤ ꯀꯔꯤ ꯀꯧꯕꯤꯕꯒꯦ?" "ꯏꯆꯟ, ꯑꯩꯒꯤ ꯃꯤꯡꯗꯤ ꯍꯦꯟꯉꯥꯟꯕ, ꯏꯆꯜꯒꯤꯗꯤ?" ꯍꯦꯂꯩꯃ ꯃꯃꯣꯟ ꯅꯣꯛꯅ, "ꯑꯩꯒꯤꯗꯤ ꯍꯦꯂꯩꯃ꯫" ꯃꯈꯣꯏ ꯑꯅꯤꯁꯨ ꯑꯁꯨꯝꯅ ꯋꯥꯔꯤ ꯁꯥꯟꯅꯔꯤ꯫ ꯍꯦꯟꯉꯥꯟꯕ ꯍꯦꯂꯩꯃꯗ ꯌꯦꯡꯗꯨꯅ, "ꯏꯆꯟ, ꯉꯁꯤꯗꯒꯤꯗꯤ ꯑꯩꯈꯣꯏꯗ ꯂꯩꯔꯨꯔꯁꯤ꯫ ꯅꯪ ꯌꯥꯅꯤꯡꯗꯕ꯭ꯔꯥ?" ꯍꯦꯂꯩꯃꯁꯨ ꯌꯥꯅꯤꯡꯏ ꯍꯥꯏꯕꯒꯤ ꯃꯇꯥꯒꯨꯝꯅ ꯃꯀꯣꯛ ꯅꯣꯝꯃꯤ꯫ ꯍꯦꯟꯉꯥꯟꯕ ꯍꯦꯂꯩꯃꯕꯨ ꯃꯌꯨꯝ ꯇꯝꯅ ꯄꯨꯗꯨꯅ ꯂꯥꯛꯃꯤꯟꯅꯔꯝꯃꯤ꯫ ꯃꯌꯨꯝ ꯍꯦꯛ ꯌꯧꯕꯒ ꯍꯦꯟꯉꯥꯟꯕꯅ ꯍꯦꯂꯩꯃꯕꯨ ꯃꯁꯛ ꯇꯥꯛꯂꯗꯨꯅ ꯍꯦꯂꯩꯃꯗ ꯊꯣꯛꯈꯤꯕ ꯋꯥꯔꯤ ꯄꯨꯝꯅꯃꯛ ꯑꯗꯨ ꯃꯍꯥꯛꯀꯤ ꯃꯃꯥꯗ ꯂꯤꯔꯝꯃꯤ꯫ ꯊꯥꯖꯗꯤ ꯋꯥꯔꯤ ꯑꯗꯨ ꯇꯥꯔꯨꯕꯗꯒꯤ ꯍꯦꯂꯩꯃꯕꯨ ꯑꯁꯨꯛꯀꯤ ꯃꯇꯤꯛ ꯅꯨꯡꯁꯤꯖꯔꯝꯃꯤ꯫ ꯍꯦꯂꯩꯃꯕꯨ ꯊꯥꯖꯅ ꯍꯔꯥꯎ ꯍꯔꯥꯎ ꯂꯨꯅ ꯇꯧꯕꯗꯨ ꯎꯕꯗ ꯃꯄꯤ ꯅꯧꯔꯛꯏ꯫ ꯊꯥꯖ ꯍꯦꯂꯩꯃꯒꯤ ꯇꯥꯔꯛꯂꯤꯕ ꯃꯄꯤ ꯑꯗꯨ ꯇꯞꯅ ꯇꯩꯊꯣꯛꯄꯤꯗꯨꯅ ꯍꯥꯏꯔꯛꯏ, "ꯀꯩꯒꯤ ꯀꯞꯂꯤꯕꯅꯣ? ꯀꯞꯀꯅꯨ꯫ ꯏꯃꯥ ꯅꯨꯡꯉꯥꯏꯇꯦ ꯏꯆꯥꯅ ꯀꯞꯄꯁꯤ꯫" ꯍꯦꯂꯩꯃ ꯀꯞꯅ ꯀꯞꯅ, "ꯏꯃꯥ, ꯑꯩꯒꯤꯗꯤ ꯑꯄꯣꯛꯄꯤ ꯏꯃꯥꯁꯨ ꯂꯩꯇꯦ, ꯏꯄꯥꯁꯨ ꯂꯩꯇꯦ, ꯑꯩꯒꯤꯅꯤ ꯍꯥꯏꯕꯗ ꯀꯅꯥꯁꯨ ꯂꯩꯇꯦ꯫ ꯑꯗꯨꯕꯨ ꯏꯃꯥ ꯅꯍꯥꯛꯅ ꯑꯩꯒꯤ ꯑꯄꯣꯛꯄꯤ ꯏꯃꯥꯒꯤ ꯃꯍꯨꯠ ꯁꯤꯟꯗꯨꯅ ꯂꯨꯅ ꯉꯁꯤ ꯇꯧꯕꯤꯕꯁꯤ ꯎꯕꯗ ꯑꯩꯒꯤꯁꯨ ꯑꯩꯒꯤ ꯑꯄꯣꯛꯄꯤ ꯏꯃꯥꯗꯣ ꯌꯥꯝꯅ ꯅꯤꯡꯁꯤꯡꯏ꯫" ꯊꯥꯖ ꯍꯦꯂꯩꯃꯒꯤ ꯃꯀꯣꯛꯇ ꯇꯞꯅ ꯅꯥꯟꯊꯕꯤꯗꯨꯅ, "ꯏꯍꯦ, ꯑꯁꯤꯒꯤꯗꯃꯛꯇ ꯀꯞꯄ ꯍꯧꯅꯕ꯭ꯔꯣ? ꯑꯩꯁꯨ ꯅꯪꯒꯤ ꯏꯃꯥꯅꯤ, ꯅꯪꯒꯤꯗꯃꯛ ꯏꯃꯥ ꯂꯩꯔꯤꯁꯤꯗꯤ꯫" ꯑꯁꯤ ꯍꯥꯏꯗꯨꯅ ꯍꯦꯂꯩꯃꯕꯨ ꯅꯨꯡꯁꯤꯅ ꯀꯣꯟꯁꯤꯟꯕꯤꯔꯝꯃꯤ꯫ ꯑꯁꯨꯝ ꯇꯧꯅ ꯍꯦꯟꯉꯥꯟꯕꯒ ꯍꯦꯂꯩꯃꯒꯁꯨ ꯂꯨꯍꯣꯡꯂꯝꯃꯤ꯫ ꯁꯣꯝꯗꯅ ꯂꯤꯛꯂꯥꯏꯒ ꯊꯣꯝꯕꯒ ꯈꯠꯅꯔꯤ꯫ ꯂꯤꯛꯂꯥꯏ ꯈꯣꯏꯔꯥꯡ ꯈꯣꯏꯁꯥꯎꯅꯅ ꯍꯥꯏꯔꯤ, "ꯅꯨꯄꯥꯅꯦꯅ ꯇꯧꯔꯤꯁꯤꯅ ꯅꯣꯡꯃꯇ ꯊꯕꯛ ꯁꯨꯅꯤ ꯍꯥꯏꯕꯁꯨ ꯈꯪꯗꯦ꯫ ꯇꯨꯝꯕꯒ ꯆꯥꯕꯒꯗ ꯇꯧꯔꯒ ꯂꯩ꯫ ꯑꯩꯕꯨ ꯁꯤ ꯅꯨꯄꯥꯁꯤꯗ ꯀꯃꯥꯏꯅ ꯂꯩꯔꯨꯔꯤꯕꯅꯣ? ꯑꯣꯟꯊꯣꯛꯅ ꯋꯥꯈ꯭ꯔꯦꯗꯀꯣ꯫" ꯊꯣꯝꯕꯁꯨ ꯇꯥꯔꯗꯨꯅ ꯍꯥꯏꯔꯛꯏ, "ꯅꯨꯄꯤꯅ ꯏꯁꯧ ꯌꯥꯝꯅ ꯂꯥꯡꯒꯅꯨ, ꯇꯥꯅꯤꯡꯗꯦꯀꯣ꯫ ꯑꯩꯅ ꯅꯉꯣꯟꯗ ꯍꯥꯟꯅ ꯍꯥꯏꯈꯤꯕ ꯅꯠꯇ꯭ꯔꯣ, ꯂꯨꯍꯣꯡꯈꯤꯔꯣꯏꯁꯤ ꯍꯥꯏꯗꯅ? ꯍꯧꯖꯤꯛꯇꯤ ꯀꯔꯤ ꯁꯥꯔꯦ?" ꯂꯤꯛꯂꯥꯏꯅ, "ꯑꯩꯗꯤ ꯅꯪ ꯁꯨꯃꯥꯏꯅ ꯊꯕꯛ ꯁꯨꯅꯤꯡꯂꯝꯂꯣꯏ ꯈꯪꯂꯝꯂꯕꯗꯤ ꯂꯨꯍꯣꯡꯕꯁꯤ ꯌꯥꯔꯝꯂꯣꯏꯗꯕꯅꯤ, ꯍꯥꯏꯔꯝꯂꯣꯏꯗꯕꯅꯤ꯫" ꯊꯣꯝꯕꯅ, "ꯅꯁꯥꯅ ꯇꯧꯍꯟꯖꯕꯅꯤ, ꯑꯩꯉꯣꯟꯗ ꯋꯥꯀꯠꯂꯛꯀꯅꯨ꯫" ꯁꯤ ꯍꯥꯏꯗꯨꯅ ꯊꯣꯝꯕꯁꯨ ꯊꯣꯛꯈ꯭ꯔꯦ ꯀꯥꯗꯨꯗꯒꯤ꯫ ꯂꯤꯛꯂꯥꯏꯁꯨ ꯈꯣꯏꯔꯥꯡ ꯈꯣꯏꯁꯥꯎꯅꯅ ꯊꯣꯛꯈ꯭ꯔꯤꯕ ꯊꯣꯝꯕꯗ ꯌꯦꯡꯗꯨꯅ ꯃꯨꯔꯨꯝ ꯃꯨꯔꯨꯝ ꯁꯣꯜꯂꯤ꯫ "ꯃꯁꯤ ꯅꯤꯄꯥꯁꯤꯗꯤꯀꯣ, ꯑꯔꯦꯝꯕꯒꯤ ꯂꯩꯖꯔꯨꯕꯅꯤ ꯑꯩꯗꯤ꯫" ꯑꯃꯨꯛꯁꯨ ꯅꯤꯡꯁꯤꯡꯂꯛꯂꯤ ꯍꯦꯟꯉꯥꯟꯕꯕꯨ꯫ "ꯅꯨꯡꯁꯤꯕꯅꯤꯗ ꯇꯥ ꯍꯦꯟꯉꯥꯟꯕꯗꯣ꯫ ꯑꯩꯅ ꯀꯌꯥꯗ ꯃꯥꯕꯨ ꯋꯥꯍꯟꯈ꯭ꯔꯕ꯫ ꯍꯧꯖꯤꯛ ꯈꯛꯇ ꯅꯤꯡꯉꯝꯗꯕ ꯐꯥꯎꯔꯛꯏ꯫" ꯑꯁꯨꯝꯅ ꯍꯦꯟꯉꯥꯟꯕꯒ ꯍꯦꯂꯩꯃꯒ ꯂꯨꯍꯣꯡꯂꯕ ꯃꯇꯨꯡꯗ ꯍꯦꯂꯩꯃꯁꯨ ꯃꯃꯥꯒꯤ ꯁꯦꯕꯥ ꯅꯤꯡꯊꯤꯖꯅ ꯇꯧꯔꯝꯃꯤ꯫ ꯍꯦꯟꯉꯥꯟꯕꯁꯨ ꯍꯦꯂꯩꯃꯅ ꯃꯃꯥꯕꯨ ꯅꯨꯡꯁꯤꯅ ꯁꯦꯕꯥ ꯇꯧꯕꯤꯕꯗꯨ ꯎꯕꯗ ꯃꯊꯃꯣꯏ ꯄꯦꯟꯖꯔꯝꯃꯤ꯫ ꯃꯇꯝ ꯈꯔ ꯂꯩꯔꯒ ꯍꯦꯟꯉꯥꯟꯕꯒ ꯍꯦꯂꯩꯃꯒꯤꯁꯨ ꯅꯨꯡꯁꯤꯔꯕ ꯃꯆꯥ ꯄꯤꯕ ꯑꯃꯁꯨ ꯐꯪꯂꯝꯃꯤ꯫ ꯑꯁꯨꯝꯅ ꯃꯈꯣꯏꯁꯨ ꯍꯔꯥꯎ ꯍꯔꯥꯎ ꯂꯩꯃꯤꯟꯅꯗꯨꯅ ꯅꯨꯡꯉꯥꯏꯅ ꯄꯥꯜꯂꯝꯃꯤ꯫